숙야 야데 이모 불어. ꯑꯩꯅ ꯄꯥꯝꯗꯕ ꯋꯥꯗꯣ ꯑꯗꯨꯝ ꯍꯥꯏꯔꯛꯑꯦꯕ ꯏꯃꯥꯁꯦ. ꯅꯪꯅ ꯌꯥꯗ꯭ꯔꯕꯅꯤꯅꯅꯦ ꯅꯪꯅ ꯂꯣꯏ ꯇꯧꯕ ꯇꯥꯕ. ꯇꯧꯈꯥꯏ ꯂꯣꯏꯔꯦ ꯀꯩꯅꯣ ꯑꯗꯨꯕꯨ ꯀꯩꯅꯣ. ꯀꯣꯟꯁꯨ ꯅꯪ ꯐꯦꯡ ꯇꯥꯕ. ꯐꯦꯡ ꯂꯣꯏꯔꯦ ꯀꯩꯅꯣ. ꯋꯥꯏꯁꯨ ꯅꯪ ꯇꯩ ꯇꯥꯕ. ꯁꯤꯠꯂ ꯂꯣꯏꯔꯦ ꯀꯩꯅꯣ. ꯐꯤꯁꯨ ꯁꯨ ꯁꯨꯔ ꯇꯥꯕ. ꯂꯣꯏꯔꯦ ꯀꯩꯅꯣ. ꯆꯥꯛꯁꯨ ꯅꯪꯅ ꯊꯣꯡ ꯇꯥꯕꯅꯤ ꯀꯩꯅꯣ. ꯍꯥꯒꯣꯏꯅꯤ. ꯅꯪ ꯌꯥꯗꯦ. ꯅꯪ 나예봐. 마시 강치 못. 나 지행 좀 여러분들 아무도 커플 나와봐. ngamoy nang thopa khapo. 호 떡을 넣으래. mapande khapureda sida sum khapagi. kariino tawdisibo. isingse sawre tawriba. aya! Ay, nupi nga! Nupi tige haibagi damak tabu na kok tahuban na samdubu na rukok tuwaga lakpa hong na bro. Paye su khangde, pate su khangde. Nayamba halama su isaw-saw na layri dana. Nanakta yengu se, nayamba yayma masu isaw-saw na layri dana. Hera ima, ay su kiwo dani layri se. Haina bada tana tra dine. Ay su khongjang hawdong ni ma. Ngay macha. Sigo mo pibo. Sigo hong na bro. Ayo. Bema nabogdi. Ko bogdi leiramdre. Thangjong macha amdi leirame. Thangyo. Ngayo. Ay masi amde pheng ba loisalakhi ge. Thang pheng ge ba. Oh. Ma hi soram ni se. Ai pheng ge ni. lesabi nung angang magta karigi sanino. Namay ikay do nung ko. Ay lande. Karigi landa ba? Landa bidi kayo nasung naman natin na taba angam na kisanare. Adu angang si. Adi namu ngawro ba? Ay ngaudi. Ngawdi kaya machi thang kaya jelo kumasi. Kaido ba yan doino? Ay landi. Machi ni kumini mangu ni machi choy lakta na machi. Yani yanjo. Ngamadi yalo niya. Napunsi do huralaga hindoy saruk si Zako. Malem se lum na bane. Se. Sa thong bala idana. Ina, nasubu chihan lagi yung hawa. Ayo! Yambong na puri se kaido no. Abo. Nasu lagi. Nasu waro binu ko abo. Ay. Ang sige asin mama oy lagi.
Abo, nasu chalage. Imagi pari thawai oiba taibangi minu maisa tadraba mafam amada khongdoi rasini 파울이 왜 막? 아이나 tumba nang na suyam panari sikari gino. 파나브네 띠마. 땡이네 사르 소니 해브네. Na taum na te, to mini kai no. 나 사르 소니 해브네 기들어게. 마야 지랑가랑이 과 파우더 빠이네. Hay na te ba lau thuo. 아스 사니. 세, 난 도가게. Sung lam si lai ma sa de he. 그만 둬도 내 마이 뭉시보. 언제 잘 일이시보. Ma doi khang de. 이마나 강들이 이마 타박 소미임 타마시드나. Ya rồi, nang loi tàu đâu nè. 까이 하이 너 이마. 에와 칼럼 따라 트레다. Imau pa mi. Imau pa mi. Pura oi da na kaya ra khan na hai ra ba na tro. Nang na sukya ya de. Imau pura o. 아이 나 밤도 이 와도 좀 하이래 왜 마세. Nang na ya dra ba ni na ne. Nang na loi tàu ba ta ba. 더 과로를 게나 누부게노. Quân su nang pheng ta ba. 팽로를 게노. Wai su nang tai ta ba. 칠로를 게노. Pi su su ta ba. 술로를 게노. Sa su nang na tàu 통답니 ta ba. 게노. Ai ơi ơi ơi, ha ôi nè. Nang ya te. Nang nai ba. Ma si ya gang si mo. Ma si ai ya mong tàu ke. Ma si di. Sa lo. Sa thong lo sa lo. Sa ga do ba ba bu sa lo. 엇보라게. Yum si de yum bu ren bi oi ne na ba mo ma pura u ya dra ba. Lak na ba ta ba na yam ba. 마니 마니 마 Khang ni da na. Ma si nu pi thi na ba kan na hai ga da ba ni ko. 마니 뒤야 있으니 나도 아이는 놓고 오로 Thôi, ma si di.
ꯑꯩ ꯑꯃ ꯂꯩꯔꯦꯁꯤ ꯅꯪ ꯈꯪꯗꯕ꯭ꯔꯥ ꯃꯁꯤ 이봉아 ꯒ꯭ꯌꯥꯁ 리도 빤칠로 로이리 하이나바 아한바도 로살로 마이나 묵통기 하이라까드라 예스 나트라 하 피운 쿨드나. 사또 호이. 살로 살로 ꯇꯧꯈꯥꯏꯔꯒꯦ ꯏꯃꯥ ꯀꯩꯅꯣ ꯑꯁ ꯒ꯭ꯌꯥꯁ ꯀꯝ ꯌꯥꯎꯔꯝꯗ꯭ꯔꯦ ꯁꯤꯂꯤꯟꯗꯔ ꯌꯥꯎ ꯀꯥꯏ ꯂꯩꯒꯦ ꯏꯃꯥ 나니나 와이키바니 낭나 톡바 통옥 ꯀꯃꯥꯏꯅ ꯊꯣꯡꯗꯣꯏꯅꯣ ꯄꯤꯂꯦ ꯁꯦꯝꯕ ꯑꯁ ꯀꯃꯥꯏꯅ ꯊꯣꯡꯉꯒꯦ ꯑꯗꯨꯝ ꯁꯨꯃꯥꯏꯅ ꯊꯝꯃꯒ ꯑꯁ ꯃꯩꯁꯨ ꯑꯃꯨꯛ ꯃꯨꯠꯈ꯭ꯔꯦ 아이 낭나 따오바다 맞다 오이로이 하이바니 누피나 따오바 타박세 누빠나 타나다바도 따오노 누피나 따오바 타박 오이라바디 nga사이나 로이라다오니 마우나 통바 싹사닝엔 하이라바 ꯑꯁ ꯏꯃꯥ ꯌꯥꯔꯦ ꯀꯩꯗꯧꯔꯒꯦ ꯃꯩ ꯃꯨꯠꯄꯕꯨ ꯑꯩꯅꯔꯣ ꯀꯔꯤ ꯍꯥꯏꯅꯣ ꯈꯪꯗꯦ ꯂꯩꯔꯪꯗꯨ ꯑꯃꯨꯛ ꯀꯥꯏ ꯆꯠꯈ꯭ꯔꯦ ꯑꯁ ꯄꯤꯂꯕꯅꯤ ꯑꯁꯦꯡꯕ ꯑꯁ ꯏꯃꯥ ꯆꯦꯡꯁꯨ ꯑꯃꯨꯛ ꯌꯥꯎꯔꯝꯗ꯭ꯔꯦ ꯑꯝꯇ ꯈꯞꯄꯨ ꯂꯥꯎꯕ ngamoy nang thoba kapo ꯑꯁ ꯍꯣ ꯇꯧꯔ ꯂꯣꯏꯔꯦ ꯑꯁ ꯃꯄꯥꯟꯗ ꯈꯞꯄꯔꯣꯏꯗ ꯁꯤꯗ ꯁꯨꯝ ꯈꯞꯄꯒꯦ ꯑꯁ ꯀꯔꯤꯅꯣ ꯇꯧꯗꯣꯏꯁꯤꯕꯣ ꯏꯁꯤꯡꯁꯨ ꯁꯧꯔꯦ ꯇꯧꯔꯤꯕ ꯑꯌꯥ ꯑꯁ ꯑꯩ ꯅꯨꯄꯤ ꯊꯤꯅꯤꯡꯉꯦ ꯃꯐꯝꯁꯦ ꯌꯥꯝ ꯐꯖꯗ꯭ꯔꯥ ꯐꯖꯩ ꯑꯗꯣ ꯑꯩꯈꯣꯏ ꯌꯥꯝꯕꯨꯡꯁꯦ ꯍꯦꯛ ꯅꯨꯄꯤ ꯊꯤꯔꯒꯗꯤ ꯑꯩꯁꯨ ꯑꯩꯈꯣꯏ ꯃꯥꯗ ꯀ꯭ꯌꯨꯗ ꯂꯩꯔꯦ ꯍꯥꯏꯔꯝꯃꯕꯅꯤ ꯃꯥꯅ ꯅꯨꯄꯤ ꯁꯨꯡꯊꯤ ꯊꯤꯗꯕꯁꯤꯗ ꯑꯩꯒꯤ ꯑꯄꯥꯝꯕꯁꯦ ꯀꯔꯤꯝꯇ ꯄꯥꯡꯊꯣꯛꯄ ꯉꯝꯗ꯭ꯔꯦ ꯅꯪꯁꯦ ꯌꯦꯡꯕꯒꯤ ꯄꯦꯟꯕ ꯅꯥꯏꯗꯦ ꯑꯗꯨꯝ ꯌꯦꯡꯅꯤꯡꯉꯦ ꯀꯩꯒꯤꯅꯣ ꯈꯪꯗꯦ ꯑꯁꯦꯡꯕꯩꯔꯅꯦ ꯑꯁꯦꯡꯕꯅꯤ ꯆꯠꯁꯤꯔꯥ ꯑꯗꯨꯗꯤ ꯃꯐꯝꯁꯦ ꯌꯥꯝ ꯅꯨꯡꯉꯥꯏꯀꯣ ꯌꯥꯝ ꯐꯖꯩꯌꯦ ꯌꯥꯝ ꯐꯖꯩꯌꯦ ꯑꯗꯣ ꯅꯣꯏ ꯅꯆꯤꯟꯅꯥꯎ ꯀꯌꯥꯅꯣ ꯑꯅꯤꯅꯦ ꯀꯩꯗꯧꯔꯒꯦ ꯑꯁ ꯑꯩꯈꯣꯏꯗꯤ ꯑꯍꯨꯝꯅꯦ ꯑꯩꯈꯣꯏ ꯌꯥꯝꯃꯨꯡꯅ ꯈꯔ ꯁꯥꯊꯤꯕꯅꯦ ꯑꯩꯈꯣꯏ ꯌꯥꯏꯃꯝꯁꯨ ꯂꯩꯔꯤ ꯑꯩ ꯇꯧꯐꯝ ꯈꯪꯗꯦꯗ ꯑꯗꯨꯅ ꯀꯣꯛ ꯌꯥꯝ ꯁꯥꯏꯗ ꯀꯩꯒꯤ ꯑꯩꯈꯣꯏ ꯌꯥꯝꯃꯨꯡꯁꯨ
ꯌꯥꯃꯨꯡꯁꯨ ꯅꯨꯄꯤ ꯊꯤꯗ꯭ꯔꯤ ꯑꯩꯗꯤꯅꯦ ꯅꯪ ꯄꯨꯁꯜꯂꯒꯅꯦ ꯖꯥꯞ ꯆꯤꯟꯖꯟꯅꯤꯡꯕꯅꯤ ꯁꯤꯌꯥ ꯈꯨꯅꯣꯛ ꯐꯥꯎꯁꯤꯗꯤ ꯆꯠꯂꯣꯍꯦ ꯅꯪ ꯅꯣꯛꯄꯁꯦ ꯌꯥꯝ ꯐꯖꯩ ꯈꯨꯐꯖ ꯑꯃ ꯆꯠꯍꯦ ꯑꯁꯦꯡꯕ ꯐꯖꯩ ꯑꯩꯈꯣꯏ ꯍꯤꯔꯣꯏꯟꯁꯨ ꯈꯨꯐꯖ ꯑꯃꯅꯦ ꯅꯨꯡꯁꯤꯕꯅ ꯃꯁꯛꯁꯦ ꯃꯥ ꯑꯃꯨꯛ ꯐꯖꯕ ꯂꯩꯇ꯭ꯔꯦ ꯅꯪ 하이 ꯅꯪꯒꯤꯗꯨꯕꯨ ꯀꯌꯥꯝ ꯐꯖꯒꯦ ꯅꯪ ꯅꯇꯩꯃꯁꯤ ꯌꯦꯡꯒꯦꯕ꯭ꯔꯣ ꯊꯤꯅ ꯐꯖꯈ꯭ꯔꯖꯥꯠꯅꯤꯗ ꯌꯦꯡꯒꯦ ꯀꯗꯥꯏ 에라 ꯅꯪꯉꯣꯟꯗ ꯌꯦꯡꯍꯟ ꯌꯥꯄꯣꯟꯇꯦꯗ ꯌꯥꯏꯅ ꯑꯩ ꯇ꯭ꯔꯤꯠ ꯇꯧꯒꯦꯅ ꯌꯨꯝꯁꯤꯗ ꯀꯧꯔꯛꯑꯣ ꯃꯁꯛꯇꯣ ꯐꯖꯕ꯭ꯔꯥ ꯌꯦꯡꯒꯦ ꯑꯁꯦꯡꯀꯤ ꯍꯣꯏꯅꯦ ꯍꯜꯂꯣ ꯍꯜꯂꯣ ꯅꯪ ꯌꯨꯝ ꯌꯧꯔꯕꯣ ꯌꯧꯔꯦ ꯅꯪ ꯑꯩꯈꯣꯏꯗ ꯑꯝꯇ ꯂꯥꯛꯇ ꯌꯥꯗ꯭ꯔꯦ ꯀꯔꯤ ꯋꯥꯅꯣ ꯅꯪ ꯑꯩꯈꯣꯏꯗ ꯑꯝꯇ ꯂꯥꯛꯇ ꯌꯥꯗ꯭ꯔꯦ ꯑꯁ ꯑꯩ ꯇꯜꯂꯦ ꯑꯩꯒꯤ ꯏꯅꯥꯎꯄꯥꯗꯣ ꯑꯗꯨꯅ ꯅꯪ ꯃꯁꯛ ꯌꯥꯝ ꯈꯪꯅꯤꯡꯉꯦ ꯍꯥꯏꯌꯦ ꯑꯗꯨ ꯑꯣꯏꯔꯒ ꯅꯪ ꯅꯅꯥꯎꯄꯥꯗꯣ ꯅꯪꯒ ꯅꯣꯡꯃ ꯂꯥꯛꯃꯤꯟꯅꯔꯣ ꯑꯗꯨꯒ ꯈꯪꯅꯔꯒꯦ ꯃꯔꯩ ꯀꯟꯈ꯭ꯔꯕ ꯑꯉꯥꯡꯅꯦꯕ ꯅꯪ ꯑꯣꯏꯅ ꯂꯥꯛꯍꯜꯂꯣ ꯍꯥꯏꯌꯦꯕ ꯅꯪ ꯂꯥꯛꯇꯕ ꯌꯥꯔꯣꯏꯀꯣ ꯑꯁ ꯉꯝꯃꯣꯏꯕ ꯑꯩ ꯏꯀꯥꯏꯖꯩꯕ ꯑꯗꯨꯕꯨ ꯀꯩꯗꯧꯒꯦ ꯃꯤꯅ ꯇꯧꯅꯗꯕ ꯊꯕꯛ ꯂꯥꯕ ꯑꯗꯨ ꯑꯣꯏꯔꯁꯨ ꯑꯩ ꯉꯝꯃꯣꯏ ꯍꯥꯏꯕ ꯑꯗꯨ ꯑꯗꯥ ꯈꯪꯗꯦ ꯅꯪ ꯂꯥꯛꯇꯕ ꯌꯥꯔꯣꯏꯀꯣ ꯅꯪ ꯂꯥꯛꯇ꯭ꯔꯗꯤ ꯑꯩ ꯁꯥꯎꯅꯤꯀꯣ ꯍꯣꯏ ꯑꯩ ꯌꯦꯡꯉꯛꯑꯒꯦ ꯐꯔꯦ ꯑꯗꯣ ꯑꯩ ꯊꯝꯃꯒꯦꯀꯣ ꯉꯥꯏꯈꯣꯅꯦ ꯑꯩ ꯄꯤꯔꯨꯒꯦ ꯇꯥꯏ ꯄꯤꯔꯨꯅꯨ ꯅꯇꯩꯃꯗꯣ ꯃꯁꯛ ꯐꯖꯕ ꯍꯣꯏꯅꯦ ꯌꯦꯡꯉꯣꯀꯣ ꯍꯣꯏꯅꯦ ꯑꯗꯨꯒꯅꯦ ꯁꯤ ꯗ꯭ꯔꯦꯁꯇ ꯊꯣꯛꯂꯛꯀꯅꯨꯀꯣ ꯇꯌꯥ ꯀꯩꯗꯧꯔꯦ ꯑꯁꯤꯗꯤ ꯑꯩ ꯅꯨꯄꯤꯅꯤ ꯍꯥ ꯑꯁ ꯑꯩ ꯀꯃꯥꯏꯅ ꯈꯪꯅꯔꯝꯃꯤꯅꯣ ꯁꯤ ꯅꯨꯄꯤꯁꯤꯕꯣ ꯀꯩꯅꯣ ꯅꯪ ꯍꯥꯏꯗꯨꯕꯣ ꯁꯦ ꯇꯨ ꯑꯦ ꯁꯤ ꯑꯩ ꯅꯨꯄꯤꯅꯦꯕ ꯃꯥꯟꯅꯩꯅꯦ ꯇꯌꯥꯅ ꯀꯃꯥꯏꯅ ꯈꯪꯅꯔꯝꯃꯤꯅꯣ ꯑꯗꯨꯕꯣ ꯑꯦ ꯁꯤꯗꯤ ꯑꯉꯛꯄꯅꯤꯅꯦ ꯐꯣꯇꯣꯒ ꯅꯝꯃꯤꯟꯅꯔꯝꯃꯤ ꯑꯁ ꯑꯩ ꯂꯣꯏꯔꯦꯗꯀꯣ ꯑꯩꯅꯗꯤ ꯑꯥ ꯌꯧꯔꯦ ꯋꯥꯈꯜꯁꯦ 이나오 ꯅꯪꯒꯤꯁꯤꯗꯤ ꯃꯁꯛ ꯆꯞ ꯃꯥꯟꯅꯕ ꯃꯤꯅꯤ다 ꯇꯌꯥ ꯆꯄꯠꯅꯔꯛꯀꯅꯨꯗ ꯅꯇꯩꯃꯅꯦꯕ ꯅꯪꯕꯨ ꯁꯤꯗꯤ ꯅꯇꯩꯃꯅꯦꯃꯤ ꯁꯤꯗꯤ ꯑꯆꯨꯝꯕ ꯅꯇꯩꯃꯅꯦꯕ ꯅꯇꯩꯃꯅꯦꯕ ꯅꯪꯕꯣ ꯑꯩꯅ ꯀꯣꯏꯕ ꯅꯨꯄꯤꯕꯨ ꯏꯇꯩꯃꯅꯤ ꯀꯃꯥꯏ ꯍꯥꯏꯗꯣꯏꯅꯣ ꯍꯦꯔꯥ ꯑꯗꯨ ꯌꯧꯔꯗꯤ ꯅꯪꯁꯨ ꯈꯨꯄꯥꯡ ꯊꯥꯖꯤꯜꯂꯛꯇꯅꯕ ꯇꯌꯥ ꯑꯗꯨ ꯑꯣꯏꯇꯥꯔꯗꯤ ꯑꯩꯈꯣꯏꯅꯤ ꯐꯨꯅꯔꯒ ꯑꯉꯝꯕꯅ ꯂꯧꯅꯕ ꯁꯦ ꯅꯪ ꯐꯣꯟꯁꯦ ꯍꯥꯟꯅ ꯄꯥꯏꯁꯜꯂꯨꯁꯦ ꯌꯥꯏꯀꯣ ꯌꯥꯏꯅꯦ ꯐꯨꯅꯔꯁꯤꯅꯦ ꯑꯩꯈꯣꯏꯅ ꯅꯨꯄꯥ ꯃꯌꯨꯝꯗꯒ ꯂꯥꯛꯏꯅꯦ ꯇꯧꯏꯁꯦ ꯌꯥꯝ ꯉꯝꯕ ꯇꯥꯔꯣꯏꯗ꯭ꯔꯣ ꯀꯩꯁꯨ ꯈꯜꯂꯨꯅꯨꯗ ꯑꯁ ꯈꯪꯗꯦꯀꯣ ꯑꯩꯗꯤ ꯌꯥꯝ ꯊꯤ ꯀꯤꯀꯣ ꯅꯪ ꯊꯥꯔꯛꯑꯣꯅꯦ ꯑꯗꯨꯗꯤ 타락해 하? ꯑꯗꯨꯗꯤ ꯅꯪꯒꯤꯗꯨꯗꯤ ꯀꯟꯃꯟꯗ꯭ꯔꯣ ꯑꯩ 나브로 나이에 어두디 낭 쏙. 그냥 깐다나 Kayo daw na si Po! 시디 트윈스니네 이마 아야
누피 튀게 하이바기다막다부 나꼭다호번 나삼두부 나루 꼭토아가 락바 홍나브로 파이에수 강제 팟제이수 강제 나야암바 할라마수 이사우사우나 레이리다나 나낙다 옌우세 나야암바 야이마마수 이사우사우나 레이리다나 हेरा इमा आइजु किउदनि लेरिसे हाइनाबदा तानाद्रदिने आइजु खोंजांग हौरदोंनि इमा 에 까야데 까이 강드리노니 누피 튀닝바기부 나루 꼭토바 콩장 장찬바 마두부 까나나 동나바 타박노 하이 나야암바 한 따르드네 노이 세이사바 소이로 이마 따닝다줬어노 마와록디 이마 मानो वाखल तादबदै नत्रो मसि पुनमक थोलैसिउ इमा 아이 강대고 이마 아이 루꼬고 공장 얌짱기니 아이 마칼 마카게 공장 짱짱기니 너 삐약트리디 뭐 Hey, cái nơi ngang đi đó. Hey, xin lỗi nè. Xin lỗi. Cái đời nơi nơi chứ. Cái đời nơi nơi chứ. Xuyên một thuốc thì bên nơi này nhưng bạn mới đi cái nào. À, được rồi. Go, farm đi lùi xuống xí nơi. Xuyên ta là cái này, yung bạn vô khăn khalo không ra. Nè quên yung đi lạc phải xoay rồi thế này nè. Không ra. Chalo. Maru cái gì cục thua thế nè. 이마 아주 그래 벨레브니고 이마 루도 모드랑 같이 이제 망 들어보네 nang na thuan bani pum na maksi 하이 하이크루 하이 바디엠다 레람드레 바디엠다 보러 Ôi mà pua ngay mà cha chi của mất phim chi mà không làm đâu 아유 에이 하이크루 에이 뭐자 부리엠다 보러 에이 마시 부리지 야 마가자 그래 Ôi mà pua Em nói gì cái đời bà 아, 모자 프리디게나 레이람바. 세, 시비로죠. 아니 좀 비르지 아부도 와나나바 시부 딜라이 구비 마락다가 얀살루르브르네 강호들은 뭐 마시디 낭네 또 잡아가지고 어이 그대로 해 뭐 융네네 예뜸니네 예뜸니네 Khang đi mà pua đi 시그난다 이노 Anh này mà pua Thôi khi 아이 단발 아, 까리 마부. 아도, 나 와칼 크라 따라봐. 아유 아도 레이람모버거. 아이 짤루게거. 단발 낭ong 따라와 아이 단발 아이
ꯑꯃꯗꯣ ꯀꯝꯗꯧꯋꯦ ꯐꯝꯍꯧꯔꯦ ꯃꯄꯨ ꯍꯩꯀ꯭ꯔꯨ ꯇꯥꯔꯦ ꯃꯄꯨ ꯑꯝꯇ ꯂꯥꯛꯑꯣ ꯀꯔꯤꯅꯣ ꯅꯪ ꯇꯧꯁꯥꯔꯤꯗꯨꯅ ꯍꯦꯜꯃꯦꯠ ꯑꯣ ꯀꯔꯤꯋꯣ ꯄ꯭ꯔꯣꯇꯦꯛꯁꯟꯅꯦ ꯃꯄꯨ ꯀꯔꯤꯒꯤ ꯄ꯭ꯔꯣꯇꯦꯛꯁꯟꯅꯣꯅꯦ ꯑꯩ ꯃꯥꯏꯁꯤ ꯁꯦꯞ ꯑꯝꯇ ꯇꯥꯗ꯭ꯔꯦ ꯃꯄꯨꯅ ꯄꯥꯡ ꯊꯥꯃꯟꯗꯅ ꯑꯗꯨꯅ ꯑꯩ ꯆꯦꯛꯁꯤꯟꯖꯕꯅꯤ ꯃꯄꯨ ꯃꯗꯨ ꯄꯥꯈꯠꯂꯨꯔꯅꯨ ꯑꯩ ꯅꯪꯉꯣꯟꯗ ꯐꯨꯔꯔꯣꯏ ꯑꯁꯦꯡꯕꯩꯔꯅꯦ ꯃꯄꯨ ꯑꯩ ꯅꯪꯉꯣꯟꯗ ꯐꯨꯔꯔꯣꯏ ꯑꯗꯨꯅ ꯑꯩꯅ ꯃꯨꯟꯅ ꯈꯟꯕꯗ ꯑꯩꯁꯤ ꯅꯇꯩ ꯃꯥꯝ ꯊꯤꯔꯒꯦꯅ ꯈꯜꯂꯦ ꯑꯗꯨꯗꯤ ꯃꯄꯨꯅ ꯄꯥꯝꯒꯗꯕꯅꯦ ꯏꯃꯨꯡꯒꯤ ꯊꯕꯛ ꯏꯪꯈꯥꯡꯁꯨ ꯂꯣꯏꯅ ꯇꯧꯕ ꯉꯝꯕꯅꯦ ꯂꯩꯁꯅꯥ ꯑꯣꯏ ꯂꯧꯔꯣ ꯃꯄꯨ ꯂꯩꯁꯅꯥ ꯂꯩꯁꯅꯥ ꯃꯁꯛꯄꯨ ꯌꯥꯝ ꯌꯦꯡꯅꯤꯡꯈꯠꯂꯛꯏ ꯊꯃꯣꯏꯁꯤꯕꯨ ꯅꯨꯡꯁꯤꯕꯒꯤ ꯃꯅꯝ ꯑꯃ ꯂꯥꯛꯄꯗꯧꯅ ꯇꯧꯏ ꯄꯥꯏꯔꯒꯦꯗꯣ ꯅꯍꯥꯒꯤ ꯗ꯭ꯔꯦꯁꯇ ꯑꯩꯒꯤ ꯗ꯭ꯔꯦꯁ ꯅꯨꯡꯁꯤꯒꯤꯇꯦꯅ ꯄꯥꯜꯂꯕꯗ ꯑꯩꯅ ꯃꯥꯕꯨꯅ ꯍꯦꯜꯂꯛꯑꯒ ꯁ꯭ꯋꯥꯏꯗ ꯑꯣꯏ ꯉꯥꯏꯔꯒꯦ ꯀꯩꯅꯣ ꯃꯥꯅ ꯇꯧꯔꯤꯁꯤꯅ ꯀꯣꯛꯇꯥꯡꯁꯤꯗꯤ Hey, 찡이누네. Hey, kailangan lang ito eh. Nuôi bóng lì ra nghe tông này. ꯂꯩꯔꯝꯃꯣ ꯑꯩꯈꯣꯏ ꯕꯣꯛ ꯀꯧꯊꯣꯔꯛꯀꯦ Fazayın ne şey anca. Ben ne bokdi? ꯑꯩꯈꯣꯏ ꯕꯣꯛꯇꯤ ꯂꯩꯔꯝꯗ꯭ꯔꯦ ꯊꯥꯡꯖꯧ ꯃꯆꯥ ꯑꯃꯗꯤ ꯂꯩꯔꯝꯃꯦ Thangyo. ꯉꯥꯏꯌꯨ ꯑꯩ ꯃꯁꯤ ꯑꯝꯇ ꯐꯦꯡꯕ ꯂꯣꯏꯁꯜꯂꯛꯈꯤꯒꯦ Thang phiên kìa bà. Mà chỉ sổ lắm đi xem. Hay phiên kìa này. ꯃꯁꯤ ꯇꯠꯇꯤ ꯇꯠꯂꯅꯤ Xin tốt ta đấy ạ. Sẽ lâu mà tay. ꯑꯣꯏ ꯃꯔꯤꯟ ꯃꯇꯥꯁꯤꯒꯁꯨ ꯑꯩꯉꯣꯟꯗ ꯇꯥꯟꯅꯖ ꯁꯥꯔꯤ
ꯍꯩꯃꯥ ꯁꯤꯗꯤ ꯉꯥꯄ꯭ꯔꯨꯝꯅꯤꯅ ꯂꯥꯏꯁꯅꯥ ꯑꯕꯣꯛ ꯀꯣꯜ ꯑꯝꯇ ꯄꯨꯊꯣꯔꯛꯎ ꯍꯣꯏ ꯑꯕꯣꯛ ꯑꯕꯣꯛꯁꯦ ꯉꯥꯄ꯭ꯔꯨꯝꯅꯦ ꯉꯥꯄ꯭ꯔꯨꯝꯁꯦ ꯀꯅꯥꯗꯣꯃ ꯄꯤꯊꯣꯛꯈ꯭ꯔꯣ ꯀꯩꯗꯧꯕꯩ ꯄꯤꯗꯣꯏꯅꯣ ꯊꯝꯃꯣ ꯑꯩ ꯂꯧꯔ ꯆꯥꯊꯣꯛꯀꯦ ꯅꯨꯄꯤꯅꯕꯨ ꯉꯥꯄ꯭ꯔꯨꯝ ꯆꯥꯕ꯭ꯔꯣ ꯃꯤꯅꯤ ꯀꯩꯅꯣ ꯑꯩꯈꯣꯏꯁꯨ ꯆꯥꯕ ꯌꯥꯏꯅ ꯍꯥꯎꯈ꯭ꯔꯖꯥꯅꯤ ꯅꯪ ꯁꯤꯗꯤ ꯅꯨꯄꯤꯔ ꯅꯨꯄꯥꯔ ꯈꯪꯗ꯭ꯔꯦꯀꯣ ꯐꯔꯦ ꯐꯔꯦ ꯆꯥꯔꯣ ꯆꯥꯔꯣ ꯍꯣꯏ ꯑꯕꯣꯛ ꯆꯦꯔꯩꯁꯅꯥ ꯁꯥꯟꯅꯔꯨꯁꯦ ꯍꯣꯏ ꯅꯪꯅꯦ ꯑꯉꯥꯡꯒ ꯁꯥꯟꯅꯔꯗꯅ ꯑꯉꯥꯡꯁꯨ ꯃꯤꯅꯦ ꯑꯕꯣꯛ ꯑꯩꯗꯤ ꯑꯉꯥꯡꯒ ꯁꯥꯟꯅꯕꯅ ꯍꯦꯟꯅ ꯅꯨꯡꯉꯥꯏ ꯑꯉꯥꯡꯒ ꯁꯥꯟꯅꯕꯗꯣ ꯅꯪ ꯆꯣꯞꯄꯛꯀꯅꯤ ꯃꯗꯣ ꯑꯕꯣꯛ ꯄꯥꯝꯗꯦ ꯀꯩꯁꯨ ꯇꯧꯔꯣꯏꯌꯦ ꯑꯕꯣꯛ ꯑꯕꯣꯛ ꯑꯩ ꯁꯥꯟꯅꯔꯨꯈꯤꯒꯦꯀꯣ ꯊꯨꯅ ꯂꯥꯛꯎꯀꯣ ꯍꯣꯏ ꯂꯥꯛꯑꯣ ꯆꯠꯁꯤ ꯂꯥꯛꯑꯣ ꯍꯣꯏ ꯆꯦꯆꯦ ꯉꯥꯄ꯭ꯔꯨꯝ ꯆꯥꯕꯅꯤꯅꯦ ꯍꯛꯆꯥꯡ ꯌꯥꯝ ꯐꯕꯅꯦ ꯁꯤꯗꯤ ꯍꯥꯎꯔꯅꯤꯍꯦ ꯁꯤꯗꯤ ꯍꯥꯎꯔꯅꯤꯍꯦ ꯁꯦ ꯃꯇꯦꯛ ꯃꯇꯦꯛ ꯊꯦꯛꯑꯣ ꯑꯗꯨꯒ ꯅꯣꯏ ꯂꯣꯏ ꯌꯦꯟꯅꯧꯀꯣ ꯈꯔ ꯆꯥꯎꯅ ꯊꯦꯛꯎꯅꯦ ꯅꯣꯏ ꯄꯨꯂꯞꯀꯤꯅꯦ ꯊꯠꯂꯣ ꯁꯦ ꯁꯤꯅ ꯅꯣꯏ ꯑꯅꯤ ꯆꯥꯖꯔꯣ ꯆꯦ ꯂꯩꯁꯅꯥꯒꯤꯗꯤ ꯌꯥꯔꯦ ꯌꯥꯔꯦ ꯅꯣꯏ ꯑꯗꯨꯝ ꯆꯥꯖꯔꯣ ꯆꯥꯁꯜꯂꯣ ꯆꯥꯁꯜꯂꯣ ꯅꯣꯏꯅ ꯆꯥꯕꯗꯨꯅꯦ ꯑꯩꯅ ꯌꯦꯡꯅꯤꯡꯉꯤꯁꯦ ꯀꯩ ꯈꯨꯆꯥꯅꯣꯍꯦ ꯅꯨꯄꯥ ꯌꯥꯝ ꯊꯣꯛꯇꯦ ꯁꯠ ꯁꯠ ꯆꯥꯁꯜꯂꯣ ꯁꯥꯟꯅꯕ ꯊꯦꯡꯈꯤꯅꯤ ꯅꯣꯏ ꯃꯌꯥꯝ ꯆꯥꯕ ꯂꯣꯏꯔꯗꯤ ꯁꯥꯟꯅꯔꯨꯔꯁꯦ ꯂꯥꯛꯑꯣ ꯆꯦꯁꯤ ꯂꯥꯛꯑꯣ ꯆꯦꯂꯤꯁꯅꯥꯁꯦ ꯑꯩꯅ ꯁꯥꯟꯅꯁꯦ ꯍꯥꯏꯕꯗꯤ ꯌꯥꯗꯦ ꯈꯪꯅꯤ ꯃꯥ ꯑꯌꯣ ꯅꯪ ꯑꯕꯨꯡꯉꯣ ꯑꯕꯨꯡꯉꯣ ꯇꯥꯕ꯭ꯔꯥ ꯑꯕꯨꯡꯉꯣ ꯍꯧꯒꯠꯂꯣ ꯑꯕꯨꯡꯉꯣ ꯆꯦꯅ ꯐꯥꯒꯤ ꯇꯧꯕꯅꯦꯕ ꯁꯦ ꯍꯧꯒꯠꯂꯣ ꯇꯥꯕ꯭ꯔꯥ ꯑꯕꯨꯡꯉꯣ 세 허벌로 나브라 불아 불아 Ơi, cái đường này nè. 안간세 없다 Ha. 부부도 따오게 아이나 닉보다 완전 가래 Ha. Hey. Cái đồ kia thế. 어머 나브라 Hey. Mày sao bị nướng ngang mà tất cả cái gì nó. Nó mai cái cái đồ nướng bò. 아이란데 Cái gì làm thế bà? Làm thế bị cái nó. Nó sung nó mà nó tập bà ngang nó cái sản này. Aduh ngang gì. Tapi nó muốn ngầu rồi bà. 아이 나우디 Ngầu thì cái nó chỉ thang thì cái chứ cũng mà chỉ. 그래도 왜 안 되노 아이란디 Masih ni kumini mau ni masih cuai lah tu masih. 야니 앉아 ng엄마디 야루냐 예 바봉 ꯆꯦꯂꯤꯁꯅꯥ ꯅꯠꯇꯦ ꯑꯩꯅꯅꯤ ꯑꯩꯅ ꯅꯪ ꯊꯣꯡꯕꯩꯅꯤ Kuri, masih angang masih kung patah patah begitu ini. Nang dah, long, turun deh. Hey, long, nang. 아가지 보비가노 아야 ꯆꯦꯂꯤꯁꯅꯥ ꯅꯥꯕ꯭ꯔꯥ Nang ay bujuk pun benak. Lo, terus lo.
ꯅꯪꯕꯨ ꯀꯩꯗꯧꯔꯒꯦ ꯀꯩꯗꯧꯅꯔꯒꯦ ꯍꯥꯏꯕ ꯀꯩꯁꯨ ꯇꯧꯗꯤꯌꯦ ꯑꯕꯣꯛ ꯂꯝ ꯍꯦꯟꯕ ꯑꯉꯥꯡꯁꯦ ꯃꯄꯥꯅ ꯋꯥꯔꯛꯄꯗ ꯅꯪꯅ ꯀꯩꯗꯧꯕꯩ ꯈꯥꯝꯃꯨꯔꯤꯅꯣ ꯑꯩꯒꯤꯗꯤ ꯏꯈꯥꯗ ꯏꯅꯥꯎꯁꯨ ꯂꯩꯇꯦ ꯏꯄ꯭ꯋꯥꯁꯨ ꯂꯩꯇꯦ ꯑꯩꯗꯤ ꯃꯈꯣꯏꯕꯨ ꯌꯥꯝ ꯅꯨꯡꯁꯤꯌꯦ ꯑꯕꯣꯛ ꯅꯪꯒꯤ ꯅꯨꯄꯥꯗꯧꯅ ꯇꯧꯕꯗꯨ ꯇꯧꯒꯅꯨ ꯍꯥꯏꯕ ꯏꯕꯦꯝꯃ ꯍꯦ ꯅꯃꯥꯒꯤ ꯃꯃꯥꯟꯅꯕꯤ ꯆꯥꯎꯕ ꯀꯧꯕ ꯑꯃ ꯂꯩ ꯃꯉꯥꯎ ꯊꯤꯈ꯭ꯔꯕ ꯅꯨꯄꯥꯗꯧꯅ ꯑꯗꯣ ꯃꯍꯥꯛ ꯂꯥꯟꯗꯦ ꯍꯥꯏꯕꯗꯤ ꯑꯩꯈꯣꯏ ꯈꯪꯉꯦ ꯈꯪꯗꯕ ꯃꯤꯁꯤꯡꯅꯗꯤ ꯃꯥꯕꯨ ꯂꯥꯟꯅ ꯎꯕꯤꯅꯦ ꯑꯆꯨꯝꯕ ꯇꯧꯕꯗ ꯃꯤꯒꯤ ꯈꯟꯅꯤꯡꯗꯦ ꯑꯕꯣꯛ ꯍꯤꯡꯕꯕꯨ ꯃꯤꯒꯤ ꯈꯜꯂꯒ ꯍꯤꯡꯕ꯭ꯔꯣ ꯑꯕꯣꯛ ꯀꯔꯝ ꯊꯣꯛꯑꯒꯕ ꯈꯪꯗ꯭ꯔꯦꯗ ꯆꯠꯁꯤ ꯂꯥꯎ ꯏꯕꯦꯝꯃ ꯆꯠꯁꯤ ꯆꯠꯂꯣ ꯂꯥꯎ ꯂꯥꯎ ꯏꯅꯦ ꯂꯨꯄꯥ 50ꯗ ꯋꯥꯏꯖꯒꯦꯕ 이네기디 ꯂꯩꯇꯦꯅꯦ 에라 ꯌꯨꯝꯊꯪꯅꯕꯒꯤ ꯑꯗꯨꯝ ꯍꯪꯕꯤ ꯋꯥꯅꯤꯗ ꯄꯤꯅꯤꯡꯗ꯭ꯔꯒ ꯄꯤꯅꯤꯡꯗꯦ ꯍꯦꯛꯇ ꯍꯥꯏꯌꯨꯗ ꯂꯩꯔꯗꯤ ꯀꯔꯤꯒꯤ ꯄꯤꯔꯣꯏꯗꯣꯏꯅꯣ ꯇꯁꯦꯡꯅ ꯂꯩꯇꯕꯅꯤ ꯄꯤꯗ꯭ꯔꯁꯨ ꯌꯥꯏꯗ ꯄꯩꯁꯜꯂꯒ ꯊꯝꯃꯤꯗꯣ ꯑꯩ ꯂꯣꯏ ꯈꯪꯉꯤ ꯅꯪ ꯂꯥꯟꯅ ꯈꯟꯒꯅꯨꯀꯣ ꯄꯨꯛ ꯐꯠꯇꯕ ꯇꯧꯅꯔꯨꯁꯤꯀꯣ ꯑꯕꯣꯛ ꯆꯪꯕꯤꯈ꯭ꯔꯣ ꯑꯉꯥꯡ ꯅꯪꯕꯨꯅꯦ ꯏꯔꯤ ꯂꯤꯈꯠꯂꯗꯅ ꯅꯪꯅ ꯌꯨ ꯊꯛꯅꯕ ꯑꯩꯈꯣꯏꯅ ꯀꯩꯒꯤ ꯁꯦꯜ ꯄꯤꯗꯧꯔꯤꯒꯦ ꯀꯩꯅꯣ ꯅꯪ ꯉꯥꯡꯉꯤꯗꯣ ꯃꯤ ꯎꯁꯤꯠꯇꯕ ꯇꯧꯅꯨꯀꯣ ꯐꯥꯒꯤ ꯇꯧꯕꯅꯤꯗ ꯐꯥꯒꯤꯗꯤ ꯀꯩꯅꯣ ꯅꯪꯅ ꯐꯥꯒꯤ ꯇꯧꯕ ꯌꯥꯕ ꯃꯤꯔꯣ ꯑꯩꯁꯦ ꯅꯨꯄꯤꯔ ꯅꯨꯄꯤ ꯅꯠꯇ ꯅꯨꯄꯥꯔ ꯅꯨꯄꯥ ꯅꯠꯇ ꯅꯪꯃꯛꯀꯣ ꯃꯤ ꯎꯁꯤꯠꯇꯕ ꯇꯧꯅꯨꯀꯣ ꯑꯗꯣ ꯀꯃꯥꯏ ꯇꯧꯁꯦ ꯍꯥꯏꯅꯣꯕ ꯀꯃꯥꯏ ꯇꯧꯕꯕꯨ ꯀꯩꯅꯣ ꯍꯧꯖꯤꯛꯇꯤ ꯃꯁꯥ ꯃꯁꯥ ꯎꯅꯒ꯭ꯔꯦ ꯀꯩꯅꯣ ꯆꯠꯂꯒ ꯗꯣꯡ ꯗꯣꯡ ꯍꯦꯛꯇ ꯍꯥꯏꯔꯗꯕꯅꯤ ꯍꯧꯖꯤꯛꯇꯤ ꯑꯁ ꯑꯗꯣ ꯌꯥꯝ ꯂꯥꯏꯅ ꯍꯥꯏꯒꯅꯨꯀꯣ ꯍꯣꯔꯦꯟꯅꯦ ꯃꯁꯥ ꯃꯁꯥ ꯄꯥꯎ ꯐꯥꯎꯅꯔꯝꯗꯅꯅꯦ ꯂꯣꯏ ꯆꯣꯞꯀꯅꯤꯀꯣ 이스 ꯊꯝꯕꯥꯜ ꯃꯄꯨꯅ ꯃꯅꯥ ꯄꯤꯅꯤ ꯍꯥꯏꯔꯕꯅꯤꯅꯅꯦ ꯏꯕꯥꯅꯤꯅ ꯂꯩꯁꯅꯥꯁꯤ ꯌꯥꯅꯕ ꯁꯦꯝꯗ ꯌꯥꯗꯦ ꯍꯥꯏꯕ ꯏꯅꯦ ꯑꯗꯩ ꯆꯤꯞꯁ ꯑꯅꯤꯗꯣ ꯄꯤꯕꯤꯔꯣ ꯂꯩꯁꯅꯥ ꯀꯩꯅꯣꯝꯇ ꯍꯥꯏꯒꯦ ꯀꯩ ꯂꯩꯒꯦ ꯑꯩꯁꯦ ꯅꯪꯉꯣꯟꯗ ꯀꯩꯅꯣꯝꯃ ꯍꯥꯏꯒꯦ ꯇꯧꯕꯅꯦꯕ ꯑꯗꯣ ꯑꯁꯥꯏꯕꯧꯇ ꯊꯣꯛꯂꯛꯀꯦꯔꯥ ꯏꯅꯦ ꯁꯤ ꯑꯝꯇ ꯊꯝꯕꯤꯔꯝꯃꯣ ꯁꯨꯝ ꯂꯩꯗꯅ ꯀꯩ ꯍꯥꯏꯅꯤ ꯀꯩꯅꯣꯅꯦ ꯃꯥ ꯍꯥꯏꯅꯤꯡꯉꯤꯁꯤ ꯅꯪꯕꯨ ꯅꯨꯡꯁꯤꯕ ꯄꯥꯝꯖꯕ ꯃꯤꯁꯛ ꯑꯃ ꯂꯥꯛꯑꯝꯕ꯭ꯔꯥ ꯅꯪꯕꯨ ꯎꯅꯕ ꯀꯅꯥꯅꯣ ꯍꯥꯏꯁꯤꯕꯣ ꯑꯩꯈꯣꯏ ꯃꯄꯨꯕꯨꯅꯤꯗ ꯀꯩꯅꯣ ꯅꯪꯅ ꯄꯥꯝꯃꯤꯁꯦ ꯑꯣ ꯂꯥꯛꯑꯝꯃꯦ ꯑꯗꯣ ꯅꯪꯕꯨ ꯃꯥꯅ ꯅꯨꯡꯁꯤ ꯍꯥꯏꯕꯗꯨꯕꯨ ꯊꯃꯣꯏ ꯁꯦꯡꯅ ꯌꯥꯅꯤꯡꯉꯕꯣ ꯑꯅꯤꯁꯤꯁꯨ ꯍꯦꯟꯖꯜꯂꯛꯑꯦꯅꯦ ꯄꯥꯎꯈꯨꯝꯗꯣ ꯑꯩ ꯄꯤꯔꯒꯦ ꯑꯗꯣ ꯑꯩꯗꯤ ꯑꯉꯥꯡꯅꯤꯅ ꯍꯥꯏꯕ ꯏꯀꯥꯏꯌꯦꯕ ꯅꯣꯏꯅꯤꯃꯛ ꯃꯤꯠ ꯎꯁꯜꯂꯣ ꯑꯩ ꯍꯥꯏꯔꯒꯦ ꯍꯣꯏ ꯏꯁꯜꯂꯒꯦꯀꯣ ꯏꯁꯜꯂꯒꯦ ꯊꯝꯕꯥꯜ ꯀꯥꯔꯗꯤ ꯁꯣꯏꯗ꯭ꯔꯦꯍꯦ ꯑꯉꯥꯡꯕ ꯃꯆꯨ ꯑꯣꯏꯅ ꯂꯩꯍꯜꯍꯧꯁꯤꯀꯣ ꯍꯣꯏ ꯂꯩꯍꯟꯁꯤ ꯂꯩꯍꯟꯁꯤ ꯈꯪꯉꯦꯗꯅꯦ ꯀꯩꯗ ꯄꯤꯔꯅꯤ ꯁꯤꯕꯣ ꯈꯣꯗꯣꯛꯁꯤꯕꯣ ꯅꯪꯕꯣ ꯉꯥꯎꯔꯦꯍꯦ ꯍꯧꯔꯛꯈꯣꯗꯅ ꯅꯣꯏ ꯍꯧꯔꯛꯀꯦꯗꯅ ꯅꯪꯕꯣ ꯑꯁ ꯑꯩꯒꯤ ꯅꯪꯁꯨꯅꯦ ꯅꯣꯏ ꯁꯤꯕ ꯇꯥꯔꯦꯕ ꯀꯃꯥꯏꯅ ꯇꯧꯗꯅ ꯁꯤꯕꯣ ꯍꯦ ꯅꯣꯏꯒꯤ ꯃꯄꯨꯗꯅꯦ ꯁꯤꯒꯤ ꯄꯥꯎꯈꯨꯝꯁꯦ ꯄꯤꯈꯣꯀꯣ ꯁꯤ ꯃꯥꯒꯨꯝꯕꯅ ꯍꯥꯏꯗꯤ ꯍꯥꯏꯔꯦꯀꯣ ꯑꯗꯨꯃ ꯍꯦꯛ ꯍꯥꯏꯔꯤꯕꯅꯦ ꯃꯄꯨ ꯁꯣꯏꯗ꯭ꯔꯦꯀꯣ ꯃꯄꯨꯗ ꯇꯝꯃꯨ ꯆꯣꯕꯥꯎ ꯍꯥꯏꯔꯛꯏꯅꯦ ꯍꯦ ꯃꯥꯕꯨ ꯍꯥꯠꯀꯦ ꯇꯨꯞꯀꯦ ꯍꯥꯏꯕꯗꯤ ꯅꯠꯇꯦꯗꯅ ꯂꯧꯅ ꯂꯩꯇꯗꯅ ꯊꯝꯒꯦ ꯍꯥꯏꯕꯅꯤ ꯍꯦ ꯃꯥꯒꯨꯝꯕ ꯑꯩ ꯇꯧꯒꯦ ꯂꯥꯛ ꯃꯁꯝꯗꯣ ꯐꯧ ꯊꯥꯔꯒ ꯂꯣꯏ ꯐꯣꯏꯗꯣ ꯁꯨꯅꯨ ꯌꯥꯀꯪ ꯊꯩꯔꯒ ꯄꯨꯊꯣꯛꯀꯗꯧꯔꯤꯕꯅꯤ ꯄꯤꯇꯠ ꯄꯥꯇꯠꯄꯒꯤ ꯃꯑꯣꯡ ꯀꯅꯥꯝ ꯂꯩꯇꯦꯅꯦꯁꯦ ꯍꯦ ꯅꯁꯨꯗꯣ ꯀꯧꯊꯣꯔꯛꯑꯣ ꯋꯥꯔꯝꯒꯦ 이슈나 ꯀꯩꯗꯧꯔꯝꯃꯒꯦ ꯄꯤꯛꯈ꯭ꯔꯕ ꯅꯨꯄꯤ ꯃꯆꯥ ꯀꯥꯃꯨꯛ ꯋꯥꯡꯗꯕ ꯃꯥꯅ ꯑꯩ ꯃꯤ ꯑꯅꯤꯁꯤꯗ ꯈꯨꯠ ꯇꯛꯇꯥꯏ ꯊꯥꯖꯟ ꯌꯥꯕ꯭ꯔꯣ ꯃꯥꯅ ꯑꯗꯣ ꯐꯨꯕꯒꯤ ꯃꯔꯝ ꯑꯃꯗꯤ ꯂꯩꯔꯝꯒꯅꯤꯗꯅ ꯑꯗꯨꯗꯤ ꯑꯩꯗꯤ ꯃꯥꯕꯨ ꯑꯉꯥꯡꯅꯦꯅ ꯐꯥꯒꯤ ꯇꯧꯗꯅ ꯏꯆꯝ ꯆꯝꯅ ꯂꯛꯅꯕꯒꯤ ꯋꯥꯅꯤ ꯀꯔꯤꯒꯤꯅꯣꯅꯦ ꯃꯥꯅ ꯍꯦꯟꯖꯟꯅ ꯈꯜꯂꯤꯕꯗꯨꯕꯣ ꯃꯁꯪꯒꯅꯨ ꯀꯧꯊꯣꯔꯛꯑꯣ ꯑꯩ ꯃꯥꯕꯨ ꯕꯦꯝꯃ ꯃꯄꯨꯁꯨ ꯀꯤꯕꯤꯔꯕꯣ ꯍꯦꯔꯥ ꯑꯗꯨꯏ ꯋꯥ ꯅꯠꯇꯦꯗ ꯑꯩ ꯊꯥꯡꯗꯣ ꯊꯝꯃꯣ ꯇꯧꯍꯣꯏꯗꯕꯅꯤ ꯁꯨꯝ ꯄꯥꯏꯕꯅꯤꯗ ꯍꯥꯏꯕ ꯉꯝꯗ꯭ꯔꯕꯣ ꯋꯥꯔꯛꯀꯅꯤ ꯍꯥꯏꯗꯥꯏꯅꯦ ꯋꯥꯔꯛꯑꯣꯗꯅ ꯑꯩꯅ ꯍꯥꯏꯗꯤ
ꯊꯥꯡꯗꯣ 이리엔ꯖꯅ ꯊꯝꯃꯒꯋꯥꯔꯤ ꯁꯥꯕꯁꯨ ꯌꯥꯏꯗꯅ. ꯈꯨꯔꯥꯒꯤ ꯃꯤꯠꯌꯦꯡꯗꯨꯕꯨ ꯆꯨꯝꯃꯤꯕ꯭ꯔꯣ? ꯑꯃꯨꯛ ꯍꯥꯏꯔꯛꯑꯦꯅꯦ. ꯅꯆꯥꯒꯨꯝꯕ ꯑꯩꯉꯣꯟꯗ ꯈꯜꯂꯤ ꯋꯥꯈꯜꯗꯣ ꯆꯨꯝꯃꯤꯕ꯭ꯔꯥ ꯍꯥꯏꯕ? ꯑꯃꯨꯛ ꯍꯥꯏꯔꯛꯑꯦꯅꯦ ꯃꯤꯃꯥꯡꯁꯤꯗ. ꯇꯣ ꯅꯪꯅ ꯑꯉꯥꯡꯅꯤ ꯑꯗꯨꯁꯨ ꯅꯨꯄꯤꯗꯤ ꯋꯥꯊꯣꯛ ꯂꯩꯍꯟꯒꯅꯨ 이몽대 짱거죠. 아버, 아이디 미나 낙자버지 함 하이나디고. 이몽대 짱거죠. 이몽대 짱거죠로. 쌀로 봐. 레호기 들어. 아이디 타박할래 예. 라와 써실라. 아이고 나만이 갔니? 아이고. 소이지를 떠난 거지? 마부. 에이구나 지범들랑 잘람봐. 헤이 잠깐 라오 까네 잠깐 소인이고 숨바이버니다 하병한 들어보 와라카니 하이다이냐 와라오다나 와라카니 하이다이냐 와라오다나 나짜군바 이건데 칼리 와칼도 못 좀 이봐 하이바 아버 아이디 미나 낙자버지 함 하이나디고 쿠라기 미갱도 못 좀 이브라 마포 그래도 야윙 같이. 하이 그이수 나테. 레스나도 망각 야 하이갈래. 아다이나 누피 마사가 오르드다 마나비다브네. 누파가 오르마디. 마쳇 팍드나 합가다. 호이네 ngasi디 마포지 얌 샤오노 우이네. 코이나디 마포제 얌 기한고이네 사사바. 마 아이 이걸 강드리. 아스 마포. 마두 누피오 비와니 마릴 라마 떠위. 노모디 마소 아이기 이티 암단 강리게 칼림네. 단자영씨 아이슈 마부 아와바 엄청 다한 게디 칼림. 이네제 와칸 얌 누가이나 라이다. 가라이 찰루브노. 이슈누피 라이스나도 임판 자키 아두 틴토 우바니 에라 앙앙 주나트라두부 마 아담 틴로트노레. 마나 사자바 라이디도 얌얌메 룸바두데네 마팅 빵우바니 오 아두디 마 임판데 요lumnuba 타리네. 마나 두구마 타박도부도 빡제디네. 마도 낭나 우비루노 이슈기 아빠암바니 에라 마디 요박도로가 치엔탄가도 누피니다. 마나 칼라이데 비사이 타브르 노쿠 노닝이다. 샥다시디 미리에 모이네 따오라다나 그이 너무 하이름이네. 할로 까다 여우라기 낭보 아이마 진짜면 역도래. 아두디네 낭나 솜다 락트링이다네 슈퍼마켓다 상우 나니 사나다네 아이기 피 파자바 아마 칼라가 피라오 하유 얌투바 타바 아마 레이리에나 하유고 사이네디다 누피기 피고. 하이 이모우 레이레디 이모우나 살라다바 바콘도 낭나 타우타바 아도 이니 두간도 강대봐. 아스 슈퍼마켓다 상우 아두가 나니 사우비기 두칸 넘버 27다 상우 까이다오라기 낭보 아스 이만한 지리봐. 피 뿌라우고 타마 까다이든 티드시고. 나한테 우지봐. 누가 아이든 누가 안 놀래.
ꯈꯪꯗ꯭ꯔꯦ ꯇꯧꯔꯤꯁꯦ 나쁜지도 후라일러가 힘도 새록 시작코 말렘새 룸나바네 세 나쁜지도 후라일러가 힘도 새록 시작코 말렘새 룸나바네 너희 레스나도 비로드라는 건다. 레스나도 ngasi imphal dum sakhibanine 하, 가이텐다. 아이씨 아두디 마부 마시기 딴다제 망한 베야드레 람비데 탈라가 파브라게 너 약간 떨어지 마부 ꯍꯣꯏ ꯑꯗꯨꯗ ꯑꯃꯨꯛ ꯃꯥꯅ ꯆꯍꯤꯗꯣ ꯑꯉꯥꯡꯅꯤꯅ ꯑꯩ ꯁꯛꯁꯤꯗ ꯑꯃꯨꯛ ꯌꯥꯔꯛꯇ꯭ꯔꯗꯤ ꯀꯝꯗꯧꯕ ꯀꯩꯗꯧꯕ ꯌꯥꯔꯣꯏꯗꯣꯏꯅꯣ ꯃꯄꯨ ꯂꯩꯁꯅꯥꯒꯨꯝꯕ ꯀꯩꯁꯨ ꯂꯩꯇꯕ ꯅꯨꯄꯤ ꯃꯆꯥ ꯑꯃꯅ ꯃꯄꯨꯗ ꯂꯩꯖꯧ ꯍꯥꯏꯕꯗꯤ ꯃꯔꯥꯏꯕꯛ ꯐꯔꯕꯅꯤ ꯃꯄꯨ ꯍꯦꯛꯇ ꯐꯥꯔ ꯂꯣꯏꯔꯦ ꯌꯥꯗ꯭ꯔꯒ ꯄꯨꯈ꯭ꯔꯤꯗꯔ ꯈꯣꯡꯕꯥꯟꯗꯔ ꯅꯝꯁꯤꯜꯂ ꯍꯥꯠꯇꯣꯛꯑ ꯂꯣꯏꯔꯦꯗ ꯂꯩꯁꯅꯥ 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 ꯑꯁ ꯑꯩ ꯍꯧꯖꯤꯛ ꯀꯧꯗꯤ ꯀꯩꯗꯧꯕ ꯇꯥꯏ ꯑꯩꯈꯣꯏ ꯃꯄꯨꯅ ꯁꯤꯜꯂꯤꯕ ꯄꯣꯔꯝꯁꯤꯕꯨ ꯉꯥꯏꯈꯣ ꯅꯪ ꯏꯁꯤꯡ ꯀꯟꯕ ꯑꯝꯇ ꯂꯦꯞꯀꯣ ꯂꯥꯛꯑꯣ ꯆꯠꯁꯤꯂꯣ ꯍꯩꯃꯥ ꯀꯩꯗꯧꯔꯒꯦ ꯅꯪꯅ ꯑꯗꯨꯝ ꯄꯥꯈꯠꯂꯤꯗꯨꯕꯣ ꯑꯩꯈꯣꯏ ꯃꯄꯨꯁꯦ ꯐꯠꯇꯕ ꯆꯤꯟꯖꯥꯛ ꯀꯌꯥ ꯆꯥꯁꯤꯟꯗꯨꯅ ꯑꯐꯕ ꯋꯥꯈꯜ ꯑꯝꯇ ꯈꯟꯕ ꯉꯝꯗ꯭ꯔꯦ ꯂꯩꯁꯅꯥ ꯍꯥꯟꯅ ꯋꯥꯈꯜ ꯃꯨꯛꯈꯠꯂꯦ ꯍꯩꯃꯥ ꯑꯗꯨꯗꯤ ꯀꯃꯥꯏꯅ ꯇꯧꯗꯣꯏꯕ ꯀꯔꯤꯒꯨꯝꯕ ꯑꯩꯈꯣꯏ ꯃꯄꯨꯅ ꯂꯩꯁꯅꯥ ꯍꯥꯠꯈ꯭ꯔꯕꯗꯤ ꯑꯩꯈꯣꯏ ꯑꯅꯤ ꯁꯣꯏꯗꯅ ꯆꯦꯟꯅꯔꯛꯀꯅꯤ ꯑꯗꯨꯅ ꯍꯧꯖꯤꯛ ꯏꯕꯥꯅꯤ ꯃꯐꯝꯁꯦ ꯊꯥꯗꯣꯛꯇꯨꯅ ꯌꯥꯝ ꯊꯨꯅ ꯆꯠꯁꯤꯂꯣ ꯍꯣꯏ ꯆꯠꯂꯁꯤ ꯂꯥꯛꯑꯣ ꯑꯗꯨꯗꯤ ꯃꯣꯏ ꯂꯥꯛꯗꯤ ꯂꯥꯛꯀꯅꯤ ꯁꯣꯏꯗ꯭ꯔꯦꯀꯣ ꯂꯥꯛꯀꯅꯤ ꯃꯄꯨ ꯂꯥꯛꯀꯅꯤ ꯑꯩꯈꯣꯏꯅ ꯇꯧꯗꯣꯏ ꯊꯕꯛꯁꯦ ꯄꯥꯛ ꯇꯧꯕꯗꯤ ꯌꯥꯄꯣꯟꯇꯦ ꯑꯩꯈꯣꯏꯅ ꯄꯛꯅ ꯍꯩꯁꯤꯡꯉꯗꯤ ꯖꯦꯟ ꯌꯧꯗꯣꯔꯤꯕꯅꯦꯕ ꯌꯧꯗꯣꯔꯤꯕꯅꯤ ꯃꯄꯨ ꯐꯣꯇꯣ ꯑꯃ ꯀꯥꯞꯁꯤ ꯍꯟꯗꯛꯀꯤꯁꯤꯅꯕꯨ ꯂꯣꯏꯔꯁꯨ ꯍꯟꯗꯛꯀꯤꯁꯤꯅ ꯑꯔꯣꯏꯕ ꯑꯣꯏꯕꯁꯨ ꯌꯥꯏ ꯃꯥꯅꯤ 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 ꯅꯨꯡꯁꯤꯈ꯭ꯔꯕ ꯏꯅꯥꯎꯅꯤ ꯃꯥꯏꯊꯣꯡꯗ ꯈꯤꯇꯪ ꯁꯣꯏꯕꯩ ꯋꯥꯅꯤ ꯐꯗꯤ ꯂꯣꯏ ꯐꯖꯩꯗ 이씨 락디니 나한테 kaiten zakida 나 양 그러게 zakib도 kuirabani ngasai uni adu디 lakpa yaida mapu lakni numita adrosi bauta lakari da mapu ai ngam da bato muta puning jedang dang lawe as kena ala shi asidi mapu ni ne mapu ngai bana malak pada as ai lai baksi masu elo udra har garsi hanu biju elo udra tok tare da mapu tatlang tha na pujai chai sini ade wang bong bong di ai de masu du kai de le hu kholu ge ai wam ta hang joge nasunu pi kai le horoba adu baudi haiba yaidana nade ma baudi ai ne lo wi yaidana kurumjari nembok
이봉아, 가만히 떠크리노. 아스 이마 이제 강공들에. 하우직부 닥터나 까리 하이리게. 마콩은 도문에 그렇디네 소에 이마. 낭시디 이봉어, 나마이고 똑나 타크레. 마코이기 미나디 까리 하이락바. 아스, 강드레다 타우리시. 문어망치 산이 야 탱가하게. 마용기 미디 강나브라. 강드레 이마. wakal 따라 항신. 이마, ai doktor amte kaugi. 이베마 낭부 깰럼다기노 보이로 공진 가이나 하이부디 가이나 마낙다기 이마 바봉기 밍디 아니막 레이키드레 까나가 레이리 하우직디야. 아보카 까욤노. 사나삼네 아보키 밍디. 따로비 가웨 아두디 낭 토이비기 마사 나트로. 마니 까마이나 강이노 나마도 아이가 루나 티나락pa 이마나비니. 헤이 나마기 마마나비 짜오바 거범레 망아우 티크라바 누빠도나 아두디 이마 짜오바 낭디 감다우나 강이바. 아복나 와리 리바데기 강이니 오 낭기 아나바세 kaisu nungsa tingai oidre tha ahumgumbadi nahakina khongsi chathok kasin tawba leng otpada kitang nungai khiba aduna yaragadi nangi anabase lining si Bema, yumda pawa matang pisra. Yumgi number kang balay bra. 강이 Sese, imagi da tauro. 까나 아보 아일리스나니 헤마 낭부 폰 수푸기디 아이소 에 아보 람페 호스피탈 덤 텔라오
ꯍꯥ ꯏꯁꯨꯕꯣ ꯑꯕꯣꯛ ꯈꯔ ꯊꯨꯅ ꯂꯥꯛꯑꯣ ꯀꯃꯥꯏꯅ ꯇꯧ ꯁꯣꯏꯅꯣ ꯈꯪꯗꯦ ꯑꯕꯣꯛ ꯑꯕꯣꯛ ꯂꯥꯛꯑꯒꯦ ꯑꯕꯣꯛ ꯂꯥꯛꯑꯦ ꯑꯕꯣꯛ ꯂꯥꯛꯑꯒꯦ ꯑꯕꯣꯛ ꯂꯥꯛꯑꯒꯦ ꯍꯦ ꯃꯄꯨ ꯑꯩꯒꯤ ꯏꯁꯨꯗꯣ ꯑꯗꯨꯗꯗꯤ ꯐꯠꯇ ꯅꯨꯡꯗ ꯊꯣꯛꯍꯟꯕꯤꯒꯅꯨꯀꯣ ꯑꯩ ꯃꯥꯒꯤ ꯃꯃꯥꯡꯗ ꯀꯞꯄ ꯌꯥꯗꯦꯅ ꯑꯩ ꯃꯥꯒꯤ ꯃꯃꯥꯡꯗ ꯀꯞꯄ ꯌꯥꯗꯦ kaisu tauroida kaisu tauroida Laisna Aboki bema Isubu kay daurage Nang bukay kay soki Hayo Jawa Ma Nang nakaram na Jawa Ima Doctor na kari hayre ya Kichu da putaw rai na hai ima Yari makhi lengan dan thamu na hai Han bagi di noni ni le ra yari ni da ai bu so han bagi maram khang ba pa mi mara le ramagadi ai lem na tharoi Ma som dog da thokpira uba tho oi bunga ma panda wari saru sila Ima ladna di khanbi ga nuko thaudok se ai gi sa nu pa na tho an khibani adubo soi khrabani na Laisna gi anaba sina phatriba phawbadangdi ai khoina layeng jarage saubi ga nuko ima khangdre ai gi isu gi marai buksi mama mapa su nganna kaina khat khara shu nom laga hingjaba punsi ni magi asokpa sina asmaina leiragadi ai khoidi kamaina hingani ai khangi ma adunani aina haijagadawribase ima aigisu isa ningon yaujate adunane Laisna bu isa ningon sakna ai khoina layeng jarage phatriba phawba khangdre ima su kari haigadabano isana phatriba phawbadi ima su yauna adumak ai khoida leibiro ai khoida leiminarase ima chawa Yabatabani Isugi khalaga Magi apamba matangdi hangsi ima hangsi lao Laisna abo wahagi abo namai be manane Nangbu phatri bhawa makhoi yumda leisi hai Nangbu kari khalige Ma ibok su yauna leidoini ai leini magi mi yengi maram khangkini aduni dana isu sidia Bema Kitang sangjelu se ima sukhar phamge Karim tahangoi nuko nayumni khallaga leigadawni Isagi saksi ubadane namagi saktu ningsinglai Mamangai gi haukraba wari singdo ngasidi nawhona na ningsinglai Bema imung ani se kainaba yaba nate ko Jawa Nangidi angang kaya no Ima Nupa ngakta ahumni Nupi matang he yaujaramabadi pagadaba Aduni ima Aduna aikhoigidi ne Nupi yaujadabani na Isa nupa ahansina ne Aigi saukthong phoksu Pisu pizamba mana loinaba mateng pangbizani Laisna
ꯅꯪꯅ ꯂꯩꯅꯕ ꯀꯥꯗꯣ ꯏꯃꯥꯅ ꯁꯦꯝꯃꯕꯅꯤ ꯂꯥꯛꯑꯣ ꯁꯦ ꯇꯞꯅ ꯇꯞꯅ ꯁꯦ ꯇꯞꯅ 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 ꯊꯥꯡꯗꯣ ꯇꯝ ꯇꯧ ꯇꯝ ꯇꯧ 이마 나수 누빠는 싹통이도 까리까리 떠오르게 엉따 예ঙ오키게 이마수 사이타나바 떠비라로 비에마 ngaihaktang tapna hipuko 이마기수 피 홍독나바 lauru키게 ꯍꯣꯏ ꯍꯣꯏ 이베마 아복수 엉땅 이루자 통키게도 ꯍꯣꯏ ꯑꯕꯣꯛ ꯑꯩꯅ ꯇꯧꯔꯤꯁꯤꯕꯨ ꯀꯔꯤꯅꯣ ꯃꯐꯝꯁꯤꯗ ꯂꯩꯔꯤꯁꯤꯕꯨ ꯆꯨꯝꯃꯤꯕ꯭ꯔꯥ ꯑꯩ ꯑꯆꯨꯝꯕ ꯑꯃꯗꯤ ꯈꯪꯗꯣꯛꯈꯤꯅꯤ सनाम्बी 이제 ꯑꯩꯁꯦ ꯇꯧꯐꯝ ꯈꯪꯗꯗꯅ ꯅꯪꯅ ꯅꯥꯛꯇ ꯂꯥꯛꯏꯅꯤꯅꯦ ꯀꯩꯗꯧꯔꯒꯦ 이제 ꯑꯁ ꯈꯪꯗ꯭ꯔꯦꯗ ꯁꯅꯥ ꯄꯨꯛꯅꯤꯡ ꯋꯥꯈꯜꯁꯦ ꯂꯩꯇꯥꯗ꯭ꯔꯦ ꯅꯌꯨꯝꯗ ꯃꯁꯛ ꯃꯇꯧ ꯐꯖꯕꯤ ꯂꯩꯁꯥꯕꯤ ꯑꯃ ꯂꯩꯕꯗꯨꯗ ꯂꯩꯇꯥꯗ꯭ꯔꯤꯕ ꯑꯣꯏꯔꯤꯅꯤꯅꯦ ꯑꯗꯨꯅꯦꯃꯤ ꯅꯪꯕꯣ ꯅꯨꯄꯤ ꯄꯟꯕ ꯌꯥꯗꯕ ꯏꯆꯥꯗꯨꯅꯅꯦ ꯂꯩꯁꯅꯥꯒꯤ ꯃꯇꯦꯡꯒ ꯄꯥꯡꯉꯗꯅ ꯀꯩ ꯀꯩꯅꯣ ꯈꯜꯂꯛꯄꯩ ꯋꯥꯅꯤꯗ ꯃꯁꯛ ꯍꯥꯏꯔꯦ ꯂꯥꯏ ꯃꯆꯥꯗꯧꯅ ꯍꯦꯛ ꯐꯖꯩ ꯑꯣꯅꯃꯧ ꯍꯦꯛ ꯑꯣꯏꯁꯜꯂꯣꯗꯅ ꯑꯗꯨꯗꯅꯦ ꯏꯆꯥ ꯅꯨꯄꯥꯗꯨꯅ ꯃꯥꯕꯨ ꯃꯆꯟ ꯅꯨꯄꯤꯗꯧꯅ ꯈꯜꯂꯤꯕ꯭ꯔꯥ ꯀꯔꯤ ꯑꯣꯏꯅ ꯈꯜꯂꯤꯕꯅꯣ ꯈꯪꯗꯕꯩ ꯋꯥꯅꯦꯃꯤ ꯃꯁꯤꯗꯅꯦ ꯃꯤ ꯂꯨꯔꯤꯁꯦ ꯁꯅꯥꯝꯕꯤ ꯅꯪꯕꯨ ꯍꯣꯏꯅꯦ ꯃꯗꯨꯁꯨ ꯑꯔꯨꯕ ꯑꯃꯅꯤꯅꯦ ꯃꯥꯗꯤ ꯌꯨꯝ ꯄꯥꯟꯕꯒꯤ ꯋꯥꯁꯦ ꯄꯟꯕ ꯌꯥꯗꯕꯅꯤꯅꯦ ꯌꯥꯗꯦꯕ ꯑꯗꯨꯕꯨ 이제 마수 누빠니 그이노 파자바 누피 빰다바 홍나데다 파자크라비 누피 아마나 윰두다 킨두나 레이라가부
마수 와칼 롱ꯖꯔꯛꯀꯅꯤ ꯀꯩꯅꯣ 세 사남비 이세세 꼭시 얌나 사바자니고 ꯑꯣ 사비루누 사비루누 ꯊꯕꯛꯀ ꯀꯥꯗꯕ ꯃꯈꯩ ꯅꯨꯄꯤꯗꯨꯒꯤ ꯃꯇꯦꯡ ꯄꯥꯡꯗꯨꯅ ꯂꯩꯔꯤꯗꯨꯗꯤ 이치에시부 ꯂꯩꯁꯥꯔꯛꯇꯕꯗꯧꯅ 아이수 싱나바 카라부디 레이 마코이니기세 까리노 어마디 캉독다바디 야다바니 미 사남비 아이 쌀라기 사남비 ꯍꯣꯏ ꯍꯣꯏ 이제 쌀레고 ꯍꯣꯏ 이제 ꯐꯥꯍꯧꯗꯕ ꯉꯥ ꯆꯥꯎꯋꯦ ꯍꯥꯏꯕꯗꯣ ꯇꯧꯅꯤꯀꯣ 호이 여보. 라이스나 땀나 탕 땀나 탕 땀나 난 내게 담모이기 라람비네. 땀나 탕 Hey, nai khôn he nangbu naruto dung kok le ga hairo. Nangbu naruto pang kok le ga hairo. Tayay, ay aduda kang di. Ay strike lepe adi. Nungai ba paw ma taning bro. Kari pao. Tamusok do. Nupi mo poraktana yumda lei. Singbayro. Karay dige. Adudi khangde. Nupi dugi mabok su yawe haine. Mabuk suyo ba? As pare da adudi. Ay lukok pa strike lepe ari adudi. Adunani aina nang naru pang kok to kokano haisi. Nungare. 땀나 땀나 쌀루네 한덕기 프로젝트 사 야우드르가디 에코나 컨센 버지 캬 ngam모이도리 야르가디 사 야움드니 에 땀나 쌀루네 그리고 하나 필름 좀 그만 떨어지 hojikti anaba phiyomji khar luri ai matam khar ga puthaba pami 거기 한덕기 프로젝트 사 야우드르가디 에코이타 강 점만나범 레이리 야르가디 사 한번 라피가 아코이나 떠오르고 포치 엔텐디 에코도 ai thamage
이붕어 ꯍꯧꯖꯤꯛꯇꯤ ꯏꯁꯨꯒꯤ ꯑꯅꯥꯕꯁꯨ ꯐꯒꯠꯂꯛꯑꯕꯅꯤ나 ꯅꯪꯒꯤ ꯊꯕꯛꯇꯨꯁꯨ ꯀꯥꯏꯕ ꯌꯥꯗꯦ ꯅꯪꯒꯤ ꯊꯕꯛꯇꯣ ꯆꯠꯅꯕ ꯍꯣꯠꯅꯧ 야한다복 애이 다복 되게 지났대 루리베시 아나버지네 마나 바락보던 애는 아이리시 ꯕꯦꯝꯃ ꯈꯣꯡꯁꯤꯅ ꯐꯖꯅ ꯍꯦꯛ ꯆꯠꯄ ꯌꯥꯔꯀꯥꯟꯗꯅꯦ ꯏꯃꯥꯒ ꯀꯩꯊꯦꯜꯗ ꯆꯠꯂꯒ ꯐꯤꯔꯣꯟ ꯐꯖꯕ ꯂꯩꯔꯨꯗꯣꯏꯅꯤꯀꯣ ꯐꯔꯛꯑꯦꯗ ꯕꯦꯝꯃ ꯕꯦꯝꯃꯣ 이마 이마세 ꯌꯨꯝꯗ ꯑꯃꯨꯛꯇꯪ ꯆꯠꯂꯨꯈꯤꯒꯦ ꯀꯔꯤꯒꯤꯅꯣ ꯏꯃꯥ ꯌꯨꯝꯗꯣ ꯊꯥꯗꯣꯛꯄ ꯌꯥꯝꯅ ꯀꯨꯏꯔꯦ ꯑꯃꯨꯛꯇꯪ ꯌꯦꯡꯉꯨꯈꯤꯒꯦ ꯑꯗꯣ ꯀꯨꯏꯗꯤ ꯀꯣꯏꯕꯤꯔꯛꯀꯅꯨꯀꯣ ꯏꯃꯥ ꯀꯨꯏꯔꯣꯏ ꯏꯃꯥ ꯊꯨꯅ ꯂꯥꯛꯀꯦ ꯕꯦꯝꯃ ꯅꯪ ꯅꯃꯥꯏ ꯕꯦꯝꯃꯒ ꯂꯩꯃꯤꯟꯅꯔꯝꯃꯨꯀꯣ ꯑꯕꯣꯛ ꯂꯥꯛꯄꯗ ꯑꯩꯒꯤ ꯐꯤꯔꯣꯟ ꯈꯤꯇ ꯄꯨꯕꯤꯔꯛꯎꯀꯣ purakani isugi phiron purakani ꯆꯥꯛ ꯊꯣꯡꯕ ꯂꯥꯛꯏꯗꯅ ꯏꯃꯥ ꯅꯁꯨꯕꯨ ꯊꯤꯜꯍꯜꯂꯒꯦ ꯌꯨꯝ ꯐꯥꯎꯕ ꯃꯁꯤꯗꯤ ꯕꯀꯣ ꯃꯁꯤꯗꯤ ꯑꯩꯅ lumpu ꯇꯥꯕꯗ ꯃꯁꯨ ꯃꯕꯦꯟꯗꯣ ꯏꯝꯐꯥꯜꯗ ꯂꯩ ꯍꯥꯏꯒꯨꯝ ꯇꯥꯏꯅꯦ ꯆꯞ ꯆꯥꯕꯗꯤ ꯑꯩ ꯈꯪꯗꯦꯀꯣ ꯑꯗꯨ ꯅꯪ ꯉꯥꯟꯅ ꯍꯥꯏꯕ ꯌꯥꯗꯕ꯭ꯔꯕ ꯅꯪꯅ ꯍꯥꯟꯅ ꯍꯥꯏ ꯇꯛꯂꯝ ꯊꯥꯗꯅ ꯑꯩ ꯂꯣꯏꯔꯦꯗꯅ ꯑꯩꯅ ꯍꯥꯏꯗꯤ ꯅꯨꯄꯥ ꯅꯍꯥ ꯑꯃꯒ ꯂꯩꯃꯤꯟꯅꯔꯝꯃꯣ ꯃꯥ ꯂꯧꯅꯦꯅ ꯈꯤꯡꯗꯅ ꯂꯩ ꯌꯥꯝ ꯄꯦꯟꯗꯦꯗ ꯊꯤꯁꯤ ꯑꯁ ꯀꯥꯟꯗꯦꯁꯦ ꯑꯗꯨ ꯇꯧꯁꯤꯁꯦ ꯂꯥꯛ ꯅꯪꯁꯤ ꯂꯩꯔꯝꯃꯤꯅꯦ ꯑꯩꯒꯤ
ꯅꯪꯗꯤ ꯊꯃꯣꯏꯒꯤ ꯂꯥꯏꯔꯦꯟꯕꯤꯅꯤ. ꯑꯩꯕꯨ ꯁꯣꯛꯍꯟꯕꯒꯤ ꯃꯔꯝ ꯈꯪꯕ ꯄꯥꯝꯃꯤ. ꯃꯔꯥꯜ ꯂꯩꯔꯝꯃꯒꯗꯤ ꯑꯩ ꯂꯦꯝꯅ ꯊꯥꯔꯣꯏ. 이ꯆꯦꯒꯤ ꯋꯥꯔꯤꯗꯨꯗꯤ ꯌꯥꯔꯔꯣꯏꯗ. ꯅꯆꯥ 누ꯄꯥ ꯉꯥꯏꯗꯨꯅ ꯂꯩꯔꯕꯗꯤ 이ꯆꯦꯅ 나꼬이ꯅ나 하이라가 ꯈꯪꯗꯣꯛꯄꯗꯤ ꯌꯥꯏꯗꯅ. ꯃꯗꯨꯁꯨ ꯈꯜꯂꯤꯕꯅꯤ. ꯑꯗꯨꯗ ꯃꯈꯣꯏꯅꯤꯁꯦ ꯋꯥꯂꯥꯟ ꯁꯨꯛꯉꯥꯡ ꯍꯦꯒꯥꯡꯅꯗꯕ. ꯑꯗꯨꯗꯤ ꯏꯀꯥꯏꯅꯗꯅ ꯇꯧꯔꯤꯅꯤ ꯀꯩꯅꯣ. ꯑꯩꯒꯤꯗꯤꯅꯦ ꯅꯃꯥꯅ ꯆꯥꯅꯅ ꯆꯤꯜꯂꯨꯝꯃꯤꯉꯩꯗꯅꯦ ꯂꯩꯁꯅꯥꯗꯣ ꯆꯠꯆꯈꯤꯅꯤꯀꯣ 이ꯆꯦ. ꯕꯦꯝꯃ, ꯕꯦꯝꯃ, 이마세 ngasi디 pukning khajiktang tungsi. ꯀꯩꯗꯧꯕ ꯌꯥꯎꯔꯒꯦ ꯏꯃꯥ? ꯅꯪ ꯌꯥꯝꯕꯨꯡꯒꯤ ꯈꯟꯕꯗꯅꯤ. ꯌꯥꯝꯕꯨꯡ ꯀꯩꯗꯧꯔꯒꯦ ꯏꯃꯥ? ꯏꯁꯥꯁꯦ ꯌꯥꯝ ꯆꯝꯖꯕꯅꯤ. ꯑꯩꯅꯁꯨ ꯄꯉꯥꯡꯗ ꯍꯦꯛ ꯉꯥꯡꯕꯤꯔꯕ ꯃꯉꯣꯟꯗꯁꯨ. 이사는 소이키바 키빅 낭낭 악비우고 ngasi디 아이기 이사기 말함다 낭곤데 카라 하이게 하이비요 이마. 아이네네 망몬다 이마 이모우빠미 마나 야디 누비싱가 낙나나바 아이나 까야마 슬리 마나 야디 이마 마기에 숨는 레이버 본시 시수 아이 밤데 아이디 이모 밤에 이모 밤에 아이 이모 밤에 ꯅꯪꯁꯤ ꯂꯥꯏꯔꯦꯝꯕꯤꯅꯤ ꯍꯦꯒꯤ. ꯅꯪꯗꯤ ꯊꯃꯣꯏꯒꯤ ꯂꯥꯏꯔꯦꯝꯕꯤꯅꯤ. ꯃꯥꯒꯤ ꯃꯥꯏꯊꯣꯡꯗ ꯀꯔꯤꯒꯨꯝꯕ ꯑꯃ ꯂꯣꯠꯄꯒꯤ ꯃꯃꯤ ꯇꯥꯏ. ꯑꯗꯨꯒ ꯅꯨꯃꯤꯠꯇꯨꯗ ꯑꯩꯕꯨ ꯎꯅ ꯊꯣꯝꯃꯤꯕꯅ ꯀꯔꯤꯒꯤ? ꯀꯩꯒꯤꯅꯣ ꯃꯍꯥꯛꯅ ꯑꯩꯒꯤ ꯂꯥꯏꯗꯤ ꯑꯁꯤꯕꯨ ꯆꯦꯛꯁꯤꯟꯅ ꯊꯝꯂꯝꯃꯤꯕ? ꯊꯃꯣꯏꯒꯤ ꯂꯥꯏꯔꯦꯝꯕꯤꯅꯤ ꯍꯥꯏꯔꯤꯕ. ꯃꯥꯒꯤ ꯁꯣꯔꯤꯒꯤ ꯋꯥꯍꯟꯊꯣꯛꯅ ꯀꯔꯤꯅꯣ?
그러게. 아, 속브로. 이마. ꯀꯅꯥꯝ ꯂꯩꯇꯕꯅꯤ ꯑꯗꯨꯗꯤ ꯀꯃꯥꯏꯅ ꯇꯧꯅꯤ? ꯌꯥꯝꯕꯨꯡ ꯂꯩꯔꯤꯁꯤꯗꯤ ꯑꯩ ꯍꯩꯅꯗꯦꯗ. ꯑꯗꯨꯗꯤ ꯑꯩ ꯁꯤꯗ ꯁꯨꯝ ꯐꯝ ꯂꯩꯔꯅꯤ. ꯀꯩꯅꯣ ꯁꯨꯝ ꯇꯧ ꯂꯩꯔꯤꯗꯨꯕꯣ? ꯑꯝꯇ ꯆꯤꯡꯈꯠꯄꯤꯌꯣ. ꯑꯩ ꯆꯠꯄ ꯉꯝꯗꯧ ꯃꯥꯟꯗ꯭ꯔꯦ ꯌꯥꯝꯕꯨꯡ. ꯑꯩ ꯀꯥ ꯐꯥꯎꯕꯗ ꯑꯝꯇ ꯄꯨꯁꯟꯕꯤꯌꯣ. ꯅꯨꯡꯉꯥꯏꯔꯣꯏꯗ. ꯈꯣꯡ ꯇꯝ ꯇꯝ ꯊꯥꯕ ꯌꯥꯕ꯭ꯔꯥ ꯌꯦꯡꯁꯦꯕ. ꯁꯨꯡꯌꯥ ꯌꯥꯗ꯭ꯔꯦ ꯍꯥꯏꯕ ꯌꯥꯝꯕꯨꯡ. ꯁꯦ ꯀꯥ ꯐꯥꯎꯕꯗ ꯑꯝꯇ ꯄꯨꯁꯟꯕꯤꯌꯣꯕ. ꯁꯦ. ꯌꯥꯝꯕꯨꯡꯅ ꯄꯨꯔꯤꯁꯦ ꯀꯥꯏꯗꯅꯣ? bunga. 이마. Nabok tarubida phone ong tataw. 그얘기는 이마. Phone dong tataw. Ay wam ta hainagi ba. 아스 그리 와누미. Phone tau hairadi tau haibani. Thari adana. Hello? Ima? Hello? Ay saubani. Karigino ima na ikoy busok kuy na thado pirisibo. ꯀꯩꯗꯧꯔꯒꯦꯅꯦ ꯅꯣꯏꯕꯨ ꯀꯩꯗꯧꯕ ꯌꯥꯎꯔꯒꯦ ꯀꯩꯗꯧꯔꯒꯦ ꯕꯥ Thai na ngay lay sari ngay mihun do kangakani ko. ꯀꯩꯅꯣ ꯍꯥꯏꯁꯤꯕꯣ Ado, kaysu tawde ba? ꯀꯩꯅꯣ ꯍꯥꯏꯁꯤꯕꯣ ꯍꯜꯂꯣ ꯅꯣꯏꯕꯨ ꯀꯩꯗꯧꯕ ꯌꯥꯎꯔꯒꯦ Imadagi ne, ay kainomta nida ba yadre. Ima thunong talakpiyo ba? Ima! ꯍꯩꯃꯥ ꯆꯥꯎꯕ ꯑꯌꯨꯛ ꯑꯉꯟꯕꯁꯤꯗ ꯅꯪꯅ ꯇꯧꯔꯛꯏꯕꯁꯦ ꯂꯥ Ahing se tumba sukya yadraba. Yahobagane heta tholabani ketharaga. Imaga mata ngai ngamdadana laabani. 시다 팜미버시고 가리기노 못바 따데 마능다 팜무실라오 Motgen kay mocha sanuse ima. 나 피가도 로이나 못라니 하이바 Motlasu kay dawege. Imana ni aigi mitmang sida mukta pambiyo. 가리노네 낭나 ngasi tawribasibu chawba Ima, ngasidi de imana bido. Yam ningsingay. Yumsigi nak yetta ko sin duna sanarakibudo ningsingla. Ima, ngasidine. Imagi na pamdagi nasana karigumba posak amatang nizage. 하요 이사네 이마다기 빠미바부 가리노 이마나 비방 안바 막다 오이라바디 소이다나 비토가니 Nupi panba yataba isa nupana ne. Imagi isu nupi laisna se tamoy siyag na nugsiba male. Ado, imana nasabu tamoy siyag na nugsirabadi ne. Imagi isu se laisna se ay ngonda imawoy na pibiro. 앙아오 비시디 아두기 오이래 앙앙 마사마사네 야나라바디 비톡 숭아이다나 하 파레 라오 이마가 자가 타오기시 Tausi ima. 라오 이뭉장아시 라오
ꯌꯥꯝꯕꯨꯡ ꯐꯖꯕ꯭ꯔꯥ ꯀꯩꯅꯣ ꯀꯩ ꯈꯟꯒꯦ ꯀꯩꯁꯨ ꯈꯟꯗꯦꯗ ꯍꯥꯏꯖꯤꯟꯒꯅꯨ ꯑꯁꯦꯡꯕꯅꯦ ꯌꯥꯝꯕꯨꯡ ꯀꯩꯗꯧꯔꯒꯦ ꯑꯩꯒꯤ ꯁꯛꯁꯦ ꯑꯃꯨꯛꯇ ꯌꯦꯛꯄꯤꯌꯨ ꯑꯩꯗꯤ ꯂꯥꯏ ꯌꯦꯛꯄ ꯍꯩꯇꯦ ꯌꯥꯝꯕꯨꯡꯒꯤ ꯀꯥꯗ ꯑꯌꯦꯛꯄ ꯁꯛꯇꯝ ꯑꯃ ꯂꯩꯍꯧꯔꯤꯗꯨꯅ ꯀꯅꯥꯅꯣ ꯑꯩꯅ ꯌꯦꯛꯄꯅꯦ ꯑꯗꯨꯒ ꯀꯩꯒꯤ ꯂꯥꯏ ꯌꯦꯛꯄ ꯍꯩꯇꯦ ꯍꯥꯏꯔꯤꯕ ꯍꯩꯇꯦꯗ ꯌꯥꯝꯕꯨꯡ ꯀꯩꯅꯣ ꯑꯩꯉꯣꯟꯗ ꯃꯨꯟꯅ ꯌꯦꯡꯉꯣ ꯀꯩꯒꯤꯅꯣ ꯑꯩ ꯍꯩꯅꯗꯦꯗ ꯀꯩꯒꯤ ꯌꯦꯡꯅꯤꯡꯗ꯭ꯔꯤꯕ ꯅꯪꯗꯤ ꯑꯩꯒꯤ ꯏꯆꯟꯒꯨꯝꯕꯅꯦ ꯅꯆꯤꯟ ꯊꯤꯅꯨ ꯌꯥꯝꯕꯨꯡ ꯑꯁꯦꯡꯕꯅꯦ ꯅꯪꯗꯤ ꯑꯩꯒꯤ ꯏꯆꯟꯒꯨꯝꯕꯅꯦ ꯑꯗꯨꯗꯤ ꯑꯩꯕꯨ ꯅꯪꯒꯤ ꯊꯃꯣꯏꯒꯤ ꯂꯥꯏꯔꯦꯝꯕꯤꯅꯤ ꯈꯜꯂꯤꯕ ꯀꯔꯤꯒꯤ ꯉꯛꯅ ꯌꯦꯡꯂꯤꯕꯩ ꯃꯔꯝ ꯀꯔꯤꯒꯤꯅꯣ ꯃꯗꯨ ꯄꯨꯝꯅꯃꯛ ꯑꯩ ꯊꯃꯣꯏꯒꯤ ꯁꯣꯏꯕꯅꯦ ꯑꯗꯨꯗꯤ ꯅꯨꯃꯤꯠꯇꯨꯗ ꯑꯩꯕꯨ ꯎꯅ ꯊꯣꯝꯃꯤꯗꯨꯅ ꯑꯩꯕꯨ ꯍꯥꯠꯀꯦ ꯈꯜꯂꯤꯕ ꯅꯠꯇ꯭ꯔꯣ ꯍꯧꯖꯤꯛꯇꯤ ꯁꯤꯍꯧꯗ꯭ꯔꯕꯅꯤꯅ ꯅꯇꯥ ꯇꯧꯗꯨꯅ ꯑꯐꯕ ꯁꯥꯔꯤ ꯅꯠꯇ꯭ꯔꯣ ꯍꯥꯠꯂꯣ ꯍꯧꯖꯤꯛꯁꯨ ꯑꯩ ꯌꯥꯏꯌꯦ ꯍꯥꯠꯂꯣ ꯑꯩꯒꯤ ꯋꯥꯈꯜꯅ ꯑꯃꯨꯛ ꯍꯥꯠꯀꯦ ꯈꯟꯈꯤꯕ ꯂꯩꯇꯦ ꯂꯩꯁꯤꯅ ꯅꯪꯗꯤ ꯑꯩꯒꯤ ꯏꯆꯟꯒꯨꯝꯕꯅꯦ ꯏꯆꯟ ꯀꯩꯒꯤꯅꯣ ꯑꯗꯨ ꯌꯥꯝ ꯑꯣꯏꯗꯕ ꯉꯥꯡꯉꯤꯗꯨꯕꯣ ꯅꯪ ꯑꯩꯕꯨ ꯅꯕꯨꯡ ꯑꯣꯏꯅ ꯈꯟꯕ ꯉꯝꯃꯣꯏꯗ꯭ꯔꯣ ꯑꯩ ꯉꯝꯃꯣꯏ ꯁꯨꯛꯉꯝ ꯉꯝꯃꯣꯏ ꯀꯩꯒꯤ ꯉꯝꯃꯣꯏꯗꯣꯔꯤꯕ ꯑꯗꯨꯗꯤ ꯌꯥꯝꯕꯨꯡꯅ ꯑꯩꯒꯤ ꯃꯤꯇꯝꯕꯨ ꯁꯛ ꯃꯥꯟꯅꯅ ꯌꯦꯛꯂꯝꯂꯤꯕ ꯀꯔꯤꯒꯤꯅꯣ ꯑꯩ ꯈꯪꯗꯦ ꯂꯩꯁꯤꯅ ꯑꯩ ꯈꯪꯉꯦ ꯀꯩꯒꯤ ꯂꯣꯠꯂꯤꯅꯣ ꯑꯩ ꯂꯣꯠꯇꯦ ꯑꯩ ꯅꯨꯄꯤꯅꯦ ꯌꯥꯝꯕꯨꯡꯒꯤ ꯊꯃꯣꯏꯒꯤ ꯏꯍꯨꯜꯗꯣ ꯑꯩꯁꯨ ꯈꯪꯉꯦ ꯑꯁ ꯂꯩꯁꯤꯅ ꯇꯣꯛꯑꯁꯤꯕ ꯌꯥꯝꯕꯨꯡ ꯅꯪ ꯅꯨꯄꯥ ꯊꯣꯛꯑꯣ ꯑꯩ ꯈꯪꯗꯦ ꯂꯩꯁꯤꯅ ꯑꯗꯨꯒꯤ ꯁꯔꯨꯛꯄꯨꯗꯤ ꯌꯥꯝꯕꯨꯡ ꯑꯩꯕꯨ ꯅꯨꯡꯁꯤ ꯍꯥꯏꯌꯣ ꯋꯥꯅ ꯊꯃꯣꯏꯅꯨꯡꯗ ꯂꯣꯠꯁꯤꯟꯗꯨꯅ ꯊꯝꯂꯤꯗꯣ ꯀꯩꯒꯤꯅꯣ 하요 세! 아이고 눅시 하요 봐! 세! 하요! 아이고 눅시 하요 봐! ꯑꯩ ꯅꯪꯕꯨ ꯊꯃꯣꯏ ꯁꯦꯡꯅ ꯅꯨꯡꯁꯤ
Yaisna, ꯌꯥꯝꯕꯨꯡ ꯑꯩꯈꯣꯏ ꯑꯅꯤꯁꯦ ꯁꯨꯃꯥꯏꯅ ꯅꯛꯁꯤꯟꯅꯔꯛꯀꯅꯤ ꯊꯥꯖꯔꯨꯗꯦ. ꯑꯩꯁꯨ ꯉꯛꯑꯦ ꯌꯥꯝꯕꯨꯡꯅ ꯑꯩꯕꯨ ꯅꯨꯡꯁꯤꯕꯤꯔꯝꯕ. ꯅꯪꯕꯨ ꯑꯍꯥꯟꯕ ꯎꯕ ꯃꯤꯀꯨꯞꯇ ꯑꯩꯗꯤ ꯉꯥꯎꯈ꯭ꯔꯕꯅꯦ. ꯑꯇꯩꯗꯤ ꯈꯪꯗꯦꯗ. ꯍꯥꯏꯌꯣꯕ. ꯍꯥꯏꯔꯣꯏꯗ. ꯌꯥꯝꯕꯨꯡ ꯁꯨꯡꯍꯥꯏ ꯍꯥꯏꯔꯣꯏ. ꯌꯥꯝꯕꯨꯡ ꯅꯪ ꯍꯥꯠꯇꯣꯛꯎꯔꯥ? ꯀꯃꯥꯏ ꯍꯥꯠꯇꯣꯏꯕ? ꯊꯥꯡꯅ ꯃꯀꯨꯞ ꯇꯥꯅ ꯀꯛꯑꯒ. ꯀꯩꯒꯤꯅꯣ ꯌꯥꯝ ꯀꯨꯞꯅ ꯀꯛꯇꯣꯏꯗꯤ? ꯄꯨꯂꯞ ꯌꯣꯠꯁꯤꯟꯗꯨꯅ ꯆꯥꯅꯕ. ꯀꯩꯗꯧꯕ ꯆꯥꯅꯤꯡꯉꯤꯅꯣ? ꯊꯃꯣꯏꯅꯨꯡꯗ ꯅꯨꯡꯁꯤꯅ ꯊꯝꯅꯕ. ꯊꯝꯕꯤꯔꯨꯅꯨ ꯕꯦꯝꯃ ꯅꯁꯛꯇꯨꯒ. ꯁꯦꯡꯅ ꯆꯥꯒꯤꯗꯧ ꯃꯥꯜꯂꯤ. ꯌꯥꯝꯕꯨꯡ ꯐꯥꯒꯤ ꯇꯧꯕꯅꯤꯗ. ꯅꯨꯃꯤꯠ ꯑꯝꯇ ꯎꯏꯁꯜꯂꯣ. ꯀꯩꯒꯤꯅꯣ? ꯎꯏꯁꯜꯂꯣꯕ. ꯅꯨꯃꯤꯠ ꯄꯥꯡꯊꯣꯛꯑꯣ. ꯅꯪ ꯂꯩꯊꯤ ꯎꯪꯕꯗ ꯌꯥꯝ ꯄꯛꯆꯕꯅꯦ. ꯑꯝꯇ ꯎꯪꯉꯨ ꯌꯦꯡꯒꯦꯅꯦ. ꯌꯥꯝꯕꯨꯡ ꯈꯥꯝꯃꯣ. ꯀꯩꯗꯧꯔꯒꯦ? ꯌꯥꯝꯕꯨꯡ ꯃꯁꯤꯒꯤ ꯎꯃꯪ ꯂꯥꯏꯁꯦ ꯂꯥꯟꯕꯗ ꯊꯨꯡꯅꯗꯦ ꯍꯥꯏꯅꯩ. ꯑꯗꯨꯗꯤ ꯀꯃꯥꯏꯅ ꯇꯧꯕ? ꯑꯥꯗ ꯎꯔꯤꯁꯦ ꯑꯩꯈꯣꯏꯒꯤ ꯌꯨꯝꯅꯦ. ꯑꯩꯒꯤꯗꯤ ꯌꯧꯔꯦ. ꯑꯩ ꯌꯨꯝ ꯌꯧꯕ ꯊꯤꯜꯂꯝꯃꯒꯦꯗꯅ. ꯌꯥꯔꯅꯤ ꯑꯩ ꯑꯗꯨꯝ ꯆꯠꯆꯈ꯭ꯔꯒꯦ. ꯅꯨꯡꯉꯥꯏꯇꯦꯗ. ꯌꯥꯔꯦ ꯍꯥꯏꯕ. ꯑꯩ ꯑꯗꯨꯝ ꯆꯠꯆꯈ꯭ꯔꯒꯦ. ꯐꯔꯦ. ꯅꯪꯅ ꯌꯥꯗ꯭ꯔꯕꯅꯤꯅ. ꯍꯣꯏ ꯌꯥꯝꯕꯨꯡ. ꯏꯃꯥ, ꯅꯆꯥꯅ ꯃꯇꯝ ꯈꯔ ꯂꯥꯞꯅ ꯂꯩꯔꯨꯕꯅ ꯏꯃꯥꯕꯨ ꯈꯨꯔꯨꯝꯖꯕ ꯉꯝꯖꯍꯧꯗ꯭ꯔꯦ. ꯅꯆꯥꯕꯨ ꯉꯥꯛꯄꯤꯌꯨꯀꯣ.
ꯃꯤꯅꯨꯡꯁꯤ ꯂꯩꯇꯅ ꯍꯨꯟꯗꯣꯛꯄꯤꯔꯝꯂꯕ ꯅꯪꯁꯦ ꯏꯆꯥꯃꯛꯅꯤ ꯈꯟꯅ ꯌꯣꯛꯆꯕ ꯉꯝꯅꯕꯒꯤꯗꯃꯛ ꯅꯪꯕꯨ ꯑꯈꯨꯟꯕ ꯑꯉꯥꯡꯅꯤ ꯍꯥꯏꯅ ꯀꯅꯥꯗꯁꯨ ꯍꯥꯏꯗꯣꯛꯇꯕ ꯉꯝꯕ ꯑꯣꯏꯖꯒꯦ 이마나 나자다 tꯧꯕꯤꯔꯤꯕ ꯆꯥꯡꯌꯦꯡꯁꯦ ꯄꯥꯡꯊꯣꯛꯆꯕ ꯉꯝꯖꯒꯦꯀꯣ 이마 나자ꯕꯨ ꯊꯧꯅꯥ ꯄꯤꯅꯕꯤꯌꯨ ꯇꯥꯏꯕꯪꯒꯤ ꯃꯤꯅꯣꯛ ꯃꯩꯁꯥꯕꯨ ꯈꯥꯡꯗꯨꯅ ꯄꯨꯝꯅꯃꯛꯄꯨꯁꯨ ꯊꯥꯗꯣꯛꯄ ꯉꯝꯒꯅꯤ ꯅꯪꯒꯤꯗꯃꯛ ꯅꯪ ꯂꯥꯛꯑꯕꯣꯔꯦ ꯑꯕꯣꯛ ꯑꯩꯒꯤ ꯏꯆꯥꯅꯦ ꯑꯕꯣꯛ ꯍꯩꯃꯥ ꯅꯪꯕꯨ ꯉꯥꯎꯔꯕ꯭ꯔꯣ ꯂꯩꯁꯥꯕꯤ ꯅꯪꯅ ꯃꯗꯨ ꯑꯣꯏꯕ ꯌꯥꯔꯣꯏ ꯑꯉꯥꯡꯁꯦ ꯊꯤꯡꯇꯣꯛꯈꯤꯁꯤ ꯀꯅꯥꯒꯤ ꯃꯆꯥꯅꯣ ꯃꯔꯥꯏꯕꯛ ꯊꯤꯔꯕ ꯑꯉꯥꯡꯁꯦ ꯑꯩ ꯌꯣꯛꯆꯔꯒꯦ ꯑꯕꯣꯛ ꯑꯕꯣꯛꯀꯤ ꯏꯕꯦꯝꯃ ꯅꯪꯁꯦ ꯑꯣꯟꯊꯣꯛꯅ ꯃꯉꯥꯎ ꯊꯤꯈ꯭ꯔꯦꯗꯀꯣ ꯃꯤꯒꯤ ꯃꯆꯥꯁꯤꯕꯨ ꯅꯪꯅ ꯀꯔꯝꯅ ꯌꯣꯛꯀꯗꯣꯏꯅꯣ ꯃꯤꯒꯤ ꯃꯆꯥꯅꯦ ꯍꯥꯏꯕꯤꯒꯅꯣ ꯑꯕꯣꯛ ꯂꯥꯏꯔꯦꯝꯕꯤ ꯏꯃꯥꯒꯤ ꯃꯅꯥꯛꯇꯒꯤ ꯐꯪꯉꯛꯄ ꯏꯆꯥꯅꯤ ꯑꯗꯨꯗꯤ ꯑꯉꯥꯡꯁꯤ ꯃꯥꯡꯈ꯭ꯔꯕꯁꯨ ꯌꯥꯔꯦ ꯍꯥꯏꯗꯅ ꯂꯪꯊꯣꯛꯑꯝꯕ ꯇꯥꯔꯦꯅꯦ ꯀꯌꯥꯗ ꯃꯤꯅꯨꯡꯁꯤ ꯂꯩꯈꯤꯗ꯭ꯔꯕꯅꯤ ꯐꯔꯦ ꯍꯨꯟꯇꯣꯛꯎꯕꯗꯤ ꯌꯥꯗꯕꯅꯤꯅ ꯌꯣꯛꯄ ꯇꯥꯔꯦꯗꯅ ꯀꯗꯥꯏ ꯑꯉꯥꯡꯗꯣ ꯑꯃꯨꯛꯇꯪ ꯌꯦꯡꯒꯦ ꯌꯦꯡꯉꯣ ꯑꯕꯣꯛ 이수시 kayada nungsiribano니 이베마 angang시 mabukla mamani mana thakpa yaba kari kari no abogi nguge se angangsi hoyabo ai thirugi ge hoyabo Lesna! Lesna! Yambong! Nang lai TV se kaw mo male. Yambong na halakpa tanja yam chare. Kidawrage? Yambong ga wari amata sananingi. Kay lerage hairo ne. Sidadi nungaitre. Chatse Yambong. Lo. Kayno nang haidabo? Yambong na aibo taseng na nungsibiradi. Ay apamba siya mukta tunganbiyo. Ay bo dumlak na kano Lesna. Asing ba ni Yambong? Ay angang sige mama oirage na wasakre. Madu iba yaro ye. Pao che da haptuna angang sige achumali kunti tokpa na chumgani. Madu pamnamak ariam batara ni Yambong. Mama apa na si Zaraso no na kalaga hundo amba angang ni. Pao che da haptuna angang sige mingchati an ba ay pamde. Nang na dumna leplabadi
ꯑꯩꯁꯨ ꯃꯥꯏꯕꯨ ꯊꯤꯔꯤꯕ ꯑꯉꯥꯡꯁꯤ ꯃꯄꯥ ꯑꯣꯏꯕ ꯉꯝꯅꯤ ꯌꯥꯝꯕꯨꯡ ꯑꯩ ꯌꯨꯝ ꯄꯥꯜꯂꯔꯣꯏ ꯃꯗꯨ ꯌꯥꯔꯣꯏꯌꯦ ꯅꯪ ꯑꯩꯒꯤ ꯀꯩꯝꯇ ꯈꯟꯗ꯭ꯔꯕꯣ ꯈꯜꯂꯦ ꯀꯌꯥꯔꯛ ꯍꯟꯅ ꯈꯜꯂꯦ ꯑꯗꯨꯕꯨ ꯑꯩ ꯑꯉꯥꯡꯗꯨꯒꯤ ꯄꯨꯟꯁꯤꯗꯣ ꯋꯥꯍꯟꯕ ꯄꯥꯝꯗꯦ ꯑꯩꯅ ꯍꯦꯛ ꯄꯣꯛꯆꯕ ꯏꯆꯥꯅꯤ ꯍꯥꯏꯕꯁꯤꯅ ꯑꯩꯕꯨ ꯊꯥꯖꯗ꯭ꯔꯕ ꯅꯠꯇ꯭ꯔꯣ ꯊꯥꯖꯗꯕꯩ ꯋꯥꯁꯨ ꯅꯠꯇꯦ ꯏꯆꯥ ꯂꯩꯔꯕꯤ ꯑꯩꯒ ꯂꯨꯍꯣꯡꯕꯗ ꯌꯥꯝꯕꯨꯡꯒꯤ ꯃꯤꯡꯆꯠꯁꯨ ꯊꯤꯒꯅꯤꯌꯦ ꯑꯩꯈꯣꯏꯅꯤꯒꯤ ꯏꯆꯥꯅꯤ ꯍꯦꯛ ꯈꯨꯝꯕ ꯂꯣꯏꯔꯦ ꯑꯩꯈꯣꯏ ꯑꯅꯤꯕꯨ ꯄꯨꯛꯅꯤꯡ ꯋꯥꯔꯛꯇꯕ ꯃꯤꯅꯦꯅ ꯍꯥꯏꯅꯈꯤꯔꯣꯏꯗ꯭ꯔꯥ ꯑꯩ ꯌꯣꯛꯄ ꯏꯆꯥꯅꯤ ꯍꯦꯛ ꯈꯨꯝꯒꯅꯤ 이자기 분시다 아무것도 아무것도 해는데 아이 hꯧ직도 이자기 칼라가 분시제 까톡라게 칼레 양봉 아이보 와로 가노 아이 와칼 다독비로 잉올레스나 나이다문데 겜자 칸드라봐 낭디 아이 타모이기 레람비네 아이 피랩세 홍라로 양봉 이자기다 막 간드나 아이 와칼 다독비로 양봉 아이 피랩세 홍라로 양봉 이자기다 막 간드나 아이 와칼 다독비로 양봉 이돔자 Hey, nang labro. Nang labro. Angang sina kanano? 안강세 라마나 카페 이돔자 마보감때 비탁피요 Kaday kaday. Hey, aibu wakhan tadrene. Angang sina kana. 아이게 이자니 이돔자 Kaino haisibo? Nang buna yum palabro. Aikhoidi amata khangawdena. 반드리 이돔자 Aduga karamna nangi nasa 아이고나 하이라게 이돔자 Oh. Nang nahalakta kay Imphalda kuina nungaina larisidi. Maram mama laizanindana. ꯑꯗꯨꯝꯅ ꯂꯥꯟꯅ ꯈꯟꯕꯤꯒꯅꯨ Karigi khaloidoino. Angang sige mapadi kanano. ꯌꯥꯔꯅꯤ 이돔자 ꯑꯉꯥꯡꯗꯣ ꯄꯤꯕꯤꯔꯣ Se pusagurse. Mapa masa khangdo masa sibu. ꯑꯗꯨꯝꯅ ꯈꯟꯒꯅꯨ 이돔자 Tema. Lesnana puruga sakriba angang si kana angang noi tema. Oh, magi masani haye. Nin thangna bang ngamoi de jani. Ima, Jelais na lakpo. Magi makhon taina. Ma khatne tinaba yaroi ko. Magi masato. Patok tam nakani. Khangedana. La, sanga sila. Tamo onda kai khone. Hai, kaitorage ne he. Tamo indo si kaino. Nate karino ba koi kaitorage. Hauju baba kari khangam daba. Nate karino ba nang haining ido. Lesna do. Nganga Imphal lei rubdo. Hauja angang pura lei redana. Kaino ne hai. Ma ok to bi oirine. Pathong maram su khangde ma na pore ba angang kamai do no ba. Adudi ne sumai torsi. Lekai gi ne hallaman mara pa bising ta ase. Aduga ne koi mapu du su pau pirasi. Aduga ne lesna se kunistagi lekai stigi ta dokina ba akoi shilasi. Aduna padra. Chachi kande. ꯍꯩꯃꯥ ꯃꯌꯥꯝ ꯀꯩꯗꯧꯕ ꯌꯥꯎꯔꯒꯦ Ơi, akhoi loi khangdana lamni. Lotna kannaroye. Mana angang purai do. Kanano hayu. Mari makhong seng hayu. 이부 와칼 ꯑꯃ ꯇꯥꯗ꯭ꯔꯦ ꯍꯥꯏꯕꯤꯔꯤꯕꯁꯤꯕꯨ
ꯋꯥꯈꯜ ꯇꯥꯗ꯭ꯔꯗꯤ ꯇꯥꯛꯄꯤꯕ ꯇꯥꯔꯦꯗꯅ 나수루비도 꼭토로 이슈나 ꯀꯩꯗꯧꯔꯝꯃꯕꯒꯦ ꯂꯩꯁꯅꯥ ꯀꯧꯊꯣꯔꯛꯑꯣ ꯂꯩꯁꯅꯥ ꯀꯧꯊꯣꯔꯛꯑꯣ ꯃꯆꯤꯟꯗꯣ ꯍꯪꯒꯦꯅꯦ ꯑꯩ ꯌꯥꯝ ꯊꯨꯅ ꯄꯨꯊꯣꯔꯛꯑꯣ ꯋꯥꯍꯪ ꯄꯥꯍꯪ ꯇꯧꯒꯦ ꯃꯌꯥꯝ ꯀꯩꯒꯤꯅꯣ ꯂꯥꯛꯄꯤꯔꯤꯁꯤꯕꯣ ꯑꯦ ꯑꯉꯥꯡꯗꯣ ꯀꯅꯥꯅꯣ ꯆꯞ ꯆꯥꯕ ꯄꯥꯎꯈꯨꯝ ꯄꯤꯌꯨ ꯑꯩꯒꯤ ꯏꯆꯥꯅꯤ ꯑꯣ ꯑꯗꯨꯗꯤ ꯃꯄꯥꯗꯤ ꯀꯅꯥ ꯃꯗꯨꯒꯤ ꯋꯥꯍꯪꯗꯣ ꯍꯪꯕꯒꯤ ꯃꯊꯧ ꯇꯥꯗꯦ ꯑꯗꯨꯗꯤ ꯅ ꯃꯄꯥ ꯄꯨꯊꯣꯛꯄ ꯉꯝꯗ꯭ꯔꯗꯤ ꯅ ꯑꯉꯥꯡꯗꯣ ꯑꯇꯤꯌꯥꯗꯒꯤ ꯇꯥꯔꯛꯄꯗꯤ ꯑꯣꯏꯔꯝꯃꯣꯏꯅꯦ ꯍꯥ ꯑꯆꯨꯝ ꯑꯔꯥꯟ ꯊꯤꯗꯅ ꯅꯈꯣꯏꯒꯤ ꯋꯥꯔꯦꯞꯅ ꯑꯆꯨꯝꯕꯅꯤ ꯈꯟꯗꯨꯅ ꯂꯩꯀꯥꯏꯗꯒꯤ ꯇꯥꯟꯊꯣꯛꯅꯕ ꯍꯣꯠꯅꯒꯦ ꯁꯤꯅꯤꯅꯦ ꯀꯌꯥꯗꯅꯣꯅꯦ ꯃꯁꯤ ꯃꯤ ꯈꯨꯗꯤꯡꯃꯛ ꯃꯥꯒꯤ ꯍꯤꯡꯕꯒꯤ ꯍꯛ ꯑꯃꯃꯝ ꯂꯩꯕꯒꯨꯝ ꯀꯌꯥ ꯍꯥꯏꯁꯤꯡꯅ ꯉꯥꯡꯉꯤꯅꯣ ꯇꯧꯔꯤꯁꯦ ꯃꯁꯤꯗ ꯂꯩꯀꯥꯏ ꯃꯌꯥꯝꯅ ꯈꯨꯠ ꯊꯤꯡꯖꯤꯟꯕꯤꯗꯨꯅ ꯏꯔꯥꯡ ꯁꯥꯒꯠꯅꯕ ꯍꯣꯠꯅꯕꯤꯒꯅꯨ ꯏꯁꯨꯅ ꯍꯣꯠꯅꯖꯔꯤꯕꯁꯦ ꯑꯀꯥꯏꯕ ꯌꯥꯎꯗꯦꯅ ꯈꯟꯖꯩ ꯑꯗꯨ ꯌꯥꯕ꯭ꯔꯣ ꯂꯩꯁꯥꯕꯤꯅ ꯃꯆꯥꯁꯦ ꯍꯧꯅꯕ꯭ꯔꯣ ꯃꯄꯥꯗꯣ ꯀꯅꯥꯅꯣ ꯄꯨꯊꯣꯔꯛꯑꯣꯗꯅ ꯃꯌꯥꯝ ꯃꯃꯥꯡꯁꯤꯗ ꯈꯪꯍꯜꯂꯣꯗꯅ ꯑꯩ ꯈꯪꯗꯦ ꯑꯣ ꯑꯗꯨꯗꯤ ꯅꯪꯁꯤ ꯂꯝꯆꯠ ꯅꯥꯏꯗꯕꯤ ꯑꯗꯨ ꯁꯣꯏꯗ꯭ꯔꯦꯗꯅ ꯑꯩꯈꯣꯏꯗꯤ ꯌꯨꯝꯊꯅꯕꯒ ꯉꯝꯃꯣꯏꯗꯣꯔꯤ ꯂꯩꯀꯥꯏ ꯃꯌꯥꯝꯁꯤꯅꯅꯦ ꯋꯥꯌꯦꯟꯕꯤꯌꯣ ꯋꯥꯌꯦꯟꯕꯤꯌꯣ ꯍꯧꯔꯛꯂꯤꯕ ꯑꯉꯥꯡꯁꯤꯡꯁꯦ ꯇꯝꯕꯗ ꯂꯣꯏꯅ ꯃꯥꯡꯕ ꯇꯥꯔꯦ ꯑꯌꯥꯝ ꯌꯥꯕꯤꯕ꯭ꯔꯣ ꯂꯩꯕ ꯑꯗꯨꯗꯤ ꯃꯌꯥꯝ ꯄꯨꯝꯅꯃꯛꯇ ꯇꯞꯊꯕꯤꯈꯣ ꯑꯣ ꯃꯌꯥꯝ ꯑꯝꯇ ꯇꯥꯈꯤꯁꯤ ꯑꯉꯥꯡꯁꯦ ꯏꯁꯨꯒꯤ ꯑꯉꯥꯡ ꯅꯠꯇꯦ ꯑꯈꯨꯟꯕ ꯑꯉꯥꯡꯅꯤ ꯑꯕꯣ ꯑꯩꯅ ꯄꯥꯝꯖꯗꯕ ꯋꯥꯍꯩ ꯀꯔꯤꯒꯤ ꯄꯜꯂꯤꯅꯣ ꯃꯁꯤꯗ ꯑꯩꯒꯤ ꯀꯩ ꯏꯔꯥ ꯂꯩꯕꯒꯦ ꯅꯈꯣꯏ ꯂꯣꯏ ꯆꯠꯈ꯭ꯔꯣ ꯑꯩꯉꯣꯟꯗ ꯀꯩꯒꯤꯅꯣ ꯑꯁꯨꯛ ꯌꯥꯝꯅ ꯍꯦꯟꯖꯜꯂꯤꯁꯤꯕꯣ ꯑꯩ ꯑꯉꯥꯡꯁꯤꯒꯤ ꯃꯃꯥꯅꯤ ꯃꯍꯥꯛ ꯑꯩꯒꯤ ꯏꯆꯥꯅꯤ ꯑꯗꯨꯗꯤ ꯅꯪꯁꯤ ꯂꯝꯆꯠ ꯅꯥꯏꯗꯕꯤ ꯑꯗꯨ ꯁꯣꯏꯗ꯭ꯔꯦꯗꯅ ꯑꯗꯨꯗꯤ ꯑꯉꯥꯡꯁꯤ ꯍꯪꯉꯣꯏꯅ ꯄꯣꯛꯂꯛꯄ ꯇꯥꯔꯦꯗꯅ ꯅꯣꯏ ꯂꯣꯏ ꯆꯠꯈ꯭ꯔꯣ ꯆꯠꯈ꯭ꯔꯣ ꯅꯆꯤꯟ ꯊꯤꯕ ꯑꯦ ꯃꯁꯤ ꯃꯌꯨꯝ ꯃꯩ ꯊꯥꯗꯣꯛꯀꯗꯕꯅꯦ ꯃꯌꯥꯝ ꯌꯨꯝ ꯃꯩ ꯊꯥꯔꯁꯦ ꯌꯨꯝ ꯃꯩ ꯅꯠꯇꯦ ꯑꯝꯇ ꯉꯥꯏꯕꯤꯈꯣ ꯑꯈꯟꯕ ꯑꯉꯥꯡ ꯀꯥꯏꯅ ꯑꯃꯨꯛꯇꯗꯤ ꯉꯥꯏꯕꯤꯈꯣ ꯑꯩꯒꯤ ꯏꯁꯨꯁꯦ ꯋꯥꯈꯜ ꯇꯥꯅꯕ ꯑꯩꯒ ꯑꯃꯨꯛꯇꯗꯤ ꯋꯥꯔꯤ ꯁꯥꯟꯅꯖꯈꯤꯒꯦ ꯑꯣ ꯐꯔꯦ ꯉꯁꯤꯁꯤꯃꯗꯤ ꯑꯩꯈꯣꯏ ꯌꯦꯡꯖꯔꯒꯦ ꯑꯗꯨꯒ ꯍꯌꯦꯡꯒꯤ ꯅꯨꯃꯤꯠꯁꯤꯗ ꯑꯉꯥꯡꯁꯤꯒꯤ ꯃꯔꯤ ꯃꯈꯣꯡ ꯂꯤꯈꯨꯟ ꯄꯨꯊꯣꯛꯄ ꯉꯝꯗ꯭ꯔꯕ ꯅꯁꯨ ꯅꯕꯦꯟ ꯌꯨꯝꯁꯦ ꯊꯥꯗꯣꯛꯑꯒ ꯀꯥꯏꯗꯅꯣ ꯀꯔꯤꯅꯣ ꯆꯠꯈꯤꯕ ꯇꯥꯕ ꯆꯠꯂꯨ ꯌꯥꯗ꯭ꯔꯒꯅ ꯁꯤꯗꯣꯛꯀꯗꯣꯔꯤꯕ ꯑꯩꯈꯣꯏꯅ ꯈꯪꯉꯦꯗꯅ ꯃꯌꯥꯝ ꯂꯥꯛꯑꯣ ꯆꯠꯁꯤꯂꯣ ꯀꯝꯗꯧꯁꯦꯕ ꯑꯩꯒꯤꯗꯤ ꯃꯥꯗꯣ ꯂꯧꯗꯕ ꯌꯥꯗ꯭ꯔꯕꯅꯤ ꯑꯗꯨꯅꯤ ꯃꯄꯨ ꯍꯌꯦꯡ ꯅꯣ ꯍꯦꯛ ꯉꯥꯡꯈ꯭ꯔꯗꯤ ꯂꯩꯀꯥꯏꯒꯤ ꯋꯥꯔꯦꯞꯀꯤ ꯃꯇꯨꯡ ꯏꯟꯅ ꯃꯥꯁꯤꯅ ꯑꯉꯥꯡꯒꯤ ꯃꯄꯥꯗꯨ ꯄꯨꯊꯣꯛꯄ ꯉꯝꯗ꯭ꯔꯗꯤ ꯇꯥꯟꯊꯣꯛꯈꯤꯗꯣꯔꯤꯃꯤ ꯇꯥꯟꯊꯣꯛꯈ꯭ꯔꯒꯗꯤ ꯃꯄꯨꯅ ꯃꯄꯨꯒꯤ ꯑꯣꯏꯒꯦꯅ ꯈꯜꯂꯤꯗꯣ ꯑꯔꯦꯝꯕ ꯇꯥꯗꯣꯔꯤꯅꯤ ꯃꯄꯨ ꯃꯗꯨꯗꯤ ꯌꯥꯄꯣꯟꯇꯦ ꯑꯗꯨꯗꯤ ꯀꯝꯗꯧꯁꯤꯒꯦ ꯃꯄꯨ ꯍꯥ ꯅꯩꯔꯁꯤ ꯁꯤ ꯁꯨꯝ ꯈꯟꯗꯅ ꯂꯩꯕ ꯀꯥꯟꯅꯔꯣꯏ ꯅꯣꯡꯇ ꯑꯣꯏꯔꯁꯨ ꯑꯩꯈꯣꯏꯅ ꯂꯧꯔꯝꯃꯦ ꯑꯗꯣ ꯃꯗꯨꯒꯤ ꯑꯁꯦꯡꯕꯗꯣ ꯅꯨꯃꯤꯗꯥꯡꯁꯤꯅ ꯂꯣꯏꯗ꯭ꯔꯤꯉꯩꯁꯤꯗ ꯆꯠꯂꯒ ꯊꯤꯁꯤ ꯑꯗꯨꯅ ꯐꯩ ꯃꯄꯨ ꯃꯄꯨ ꯉꯥꯛꯇ ꯐꯝꯕꯤꯔꯣꯀꯣ ꯑꯩ ꯐꯤ ꯑꯝꯇ ꯍꯣꯡꯒꯦ ꯅꯪ ꯈꯔ ꯊꯨꯔꯛꯎꯀꯣ ꯅꯪ ꯈꯔꯗꯤ ꯊꯨꯔꯛꯎꯀꯣ ꯂꯥꯛꯑꯣ ꯑꯩꯈꯣꯏꯁꯨ ꯃꯅꯨꯡꯗ ꯀꯔꯤ ꯀꯔꯤꯅꯣ ꯍꯥꯞꯆꯟꯕ ꯌꯥꯕ ꯀꯥꯏ ꯀꯥꯏꯗꯅꯣ ꯊꯤꯔꯨꯁꯤ ꯐꯅꯤ ꯃꯄꯨ ꯄꯣꯠꯁꯦ ꯃꯥꯡꯍꯟꯒꯅꯨ ꯑꯃꯨꯛ ꯍꯜꯂꯒ ꯑꯃꯨꯛ ꯇꯧꯁꯤ ꯆꯠꯁꯤ ꯑꯩꯕꯨ ꯂꯩꯀꯥꯏꯅ ꯂꯥꯟꯅ ꯂꯧꯔꯤꯕꯁꯤꯕꯨ ꯆꯨꯝꯃꯤꯕ꯭ꯔꯥ ꯑꯩ ꯂꯥꯟꯗꯦ ꯃꯈꯣꯏꯒꯤ ꯑꯈꯨꯕ ꯃꯤꯠꯌꯦꯡꯅ ꯑꯩꯕꯨ ꯂꯥꯟꯕ ꯇꯥꯍꯟꯕꯅꯤ ꯑꯩꯒꯤ ꯏꯆꯤꯟꯗꯒꯤ ꯏꯆꯥꯅꯤ ꯍꯥꯏꯕ ꯋꯥꯍꯩꯁꯦ ꯅꯠꯇꯅ ꯐꯤꯔꯦꯞ ꯑꯅꯤ ꯂꯣꯡꯂꯔꯣꯏ ꯄꯨꯝꯅꯃꯛ ꯊꯦꯡꯅꯒꯅꯤ ꯑꯩꯅ ꯏꯆꯥꯁꯤꯕꯨ ꯍꯤꯡꯕ ꯉꯝꯒꯗꯕ ꯃꯐꯝ ꯑꯃꯗ ꯄꯨꯗꯨꯅ ꯆꯠꯂꯒꯦ ꯑꯕꯣꯛꯅ ꯑꯩꯕꯨ ꯏꯃꯥ ꯏꯄꯥ ꯁꯛꯅ ꯆꯥꯎꯅꯕ ꯌꯣꯛꯄꯤꯔꯛꯄꯅꯤ ꯐꯤꯔꯦꯞ ꯑꯅꯤ ꯂꯣꯡꯂꯔꯣꯏ ꯄꯨꯝꯅꯃꯛ ꯊꯦꯡꯅꯒꯅꯤ
ꯑꯕꯣ ꯆꯥꯛ ꯆꯥꯊꯣꯛꯑꯁꯤ ꯑꯩ ꯆꯥꯔꯣꯏ ꯀꯔꯤꯒꯤ ꯆꯥꯔꯣꯏꯗꯣꯏꯅꯣ ꯁꯦ ꯈꯔ ꯆꯥꯁꯦꯕ ꯑꯗꯨꯗꯤ ꯃꯌꯥꯝꯒꯤ ꯃꯃꯥꯡꯗ ꯑꯉꯥꯡꯁꯦ ꯅꯪꯒꯤ ꯅꯆꯥ ꯅꯠꯇꯦꯅ ꯑꯃꯨꯛꯇꯪ ꯈꯨꯝꯃꯨ ꯅꯠꯇ꯭ꯔꯕꯗꯤ ꯂꯩꯀꯥꯏꯒꯤ ꯋꯥꯔꯦꯝꯅ ꯍꯌꯦꯡꯗꯤ 이슈 이벤 유머시 타독두나 zatkragani 아복기 베마 난 아복부 얌나 와한가노 유머시 타독두나 zatkraga 이슈 이벤나 그다이다노 라이루가 도리바시보 아복기 라이스나 앙앙아세 난기 나때 아쿤바네나 아목다디 하요 하요. ꯍꯣꯏ ꯑꯩ ꯍꯥꯏꯔꯒꯦ ꯑꯕꯣ ꯑꯗꯣ ꯆꯥꯛꯁꯦ ꯈꯔ ꯆꯥꯊꯣꯛꯑꯁꯤ ꯑꯕꯣ ꯉꯁꯤꯗꯤ ꯑꯩ ꯆꯥꯛꯁꯦ ꯏꯟꯒꯦꯀꯣ 하우브라 아버 하우이 अबो नसु चलगे नसु वारो बिनु को अबो आई अंगांग सिगी असेन ममा ओइरगे अबो नसु चलगे इमागी पारी थवाई ओइबा ताइबंगी मिनो मैसा ताद्रब मफम अमद खोंदोइरसिनी Hinkini imadi
Hello. Ibungo, Atheng music le re bo. ai isu nupi do. Aina makeup tholak pada leiram dare. Ha. Lesna bo. Thiba yaba su thirabani. Ibungo, noirom da lak pra. Lakte. Khana chine bo yaw khibro. Khana jaina ba kharadi thokre. Angang du gi matang dra. Mani. Ibungo. Isu bu phangna ba thibada. Na khoi mateng khara pangbiu ko. Hoy bo kisu kan bir no. Akhoi sam le riste. Mama bom da sene le ko ni. Abok thengi po thabiro. Adudi abok thamage ko. Kari haire ino. Lesna du yum thado chakre hai ba. Lesna bo. Madi karigi. Nangi warisida Lesnagi maralaiti adudi salo hausimak Lesnabu pangnanaba thiruso imana mabu aigi imau oige na khankrabani mana khulli bangang du isu oina lawsillaga loire kaidorage adu puksel sauna kathokpa ngambi mana yumsigi imau oidana kanana imau oidoino salo Lesnabu pangnaba thiruso Hoy ma. hausimak isuga imauga do aingonda sida Ai ma phang na choin thi ke ma. Hey, noi da lei ko. Ita. Hello friend. Nupi mangre. Angang si yaw khibne. Eh, kaino ne haisibo? Oh. Eh. Farene do di angang di photo do thajan bironi aingonda. Hoy, thajrage. Ai atopda jo pau pininga adum tawjarage. Fare hauji thajan biro ko. Thank you. Okay. Hey, atu bugi case am lai. Madu hana chanam toksi. Ko. Hoy sir. Lo. Hey, no alaude. 짱질라거나. Ay, eso no te. Ay, no atushi. Hey, hey. No. Absalom po. Ay, ego. Naring yaw ba? May tayo nupida ko sita ba sarada na? Ay! Siyengno! Marin yaw ba? Bema, nang kanano? Karilam dagino. Angang sina nangi kanano. Hayo. Nang koi gano, ay sinangin na bugmong ni kalo. Nang karilam dagino, nang giming na kari kawe. Angang sinananggi ka na, kumo.
ꯂꯤꯛꯁꯦ ꯏꯃꯥꯅ ꯑꯩꯉꯣꯟꯗ ꯁꯤꯟꯅꯔꯝꯕꯅꯤ ꯉꯁꯤꯗꯤ ꯑꯩ ꯅꯉꯣꯟꯗ ꯑꯃꯨꯛ ꯁꯤꯟꯅꯔꯒꯦ ꯉꯁꯤꯗꯒꯤ ꯑꯩꯃꯛꯅꯤ ꯈꯟꯅ ꯆꯦꯛꯁꯤꯟꯅ ꯊꯝꯕꯤꯌꯨꯀꯣ ꯍꯣꯏ 하여 앙아씨 그대에게노 앙아씨 너는 까디 굴렀구나 하여 앙아씨 너는 까나노 하여 앙아씨 이기 싸네 생리 구모 앙아씨 너는 까디 굴렀구나 하여 ꯍꯜꯂꯣ ꯍꯜꯂꯣ ꯑꯩꯒꯤ ꯏꯆꯥ ꯐꯪꯉꯦ ꯑꯩ ꯁꯤꯗ ꯂꯩ ꯀ꯭ꯋꯥꯀꯩꯊꯦꯜ ꯕꯖꯥꯔ ꯃꯅꯥꯛꯇ ꯂꯥꯛꯑꯣ ꯌꯥꯝ ꯊꯨꯅ ꯂꯥꯛꯑꯣ ꯑꯩ ꯁꯤ ꯂꯩꯔꯝꯒꯦ ꯂꯥꯛꯑꯣ ꯀꯥꯏꯗꯅꯣ ꯀꯗꯣꯝ ꯆꯠꯈ꯭ꯔꯦ ꯃꯄꯨ ꯇꯨ ꯑꯥꯗ ꯂꯩꯔꯦ 그리 가고 헤이 아시네들아 고고 하나님 잡로 마시 타도 그치 타도 다도 까이는 놈 ꯂꯥꯛꯑꯣ ꯃꯣꯏ ꯁꯤ ꯂꯩꯔꯦ 헬로 프렌 앙앙도 펑이네 그지 몰라 비로 가고 있텐다 마사도 잭도 그게 여기 있고 lam hialadana hey atai jing du kai dap salo noi mafam sida kamaina punna leminarmina ꯃꯈꯣꯏ ꯑꯍꯨꯝꯁꯦ ꯌꯥꯝ ꯐꯠꯇꯕ ꯃꯤꯅꯤ ꯃꯈꯣꯏꯅ ꯑꯩꯕꯨ ꯂꯩꯀꯥꯏꯗꯒꯤ ꯇꯥꯟꯊꯣꯛꯅꯕ ꯁꯤꯟꯕꯅꯤ ꯑꯗꯨꯒ ꯃꯈꯣꯏꯅ ꯃꯈꯨꯠ ꯆꯟꯅꯕꯁꯨ ꯍꯣꯠꯅꯩ 이타 friend 이자비요 앙앙세 애기 이자네 ꯅꯪ ꯀꯅꯥꯅꯣ 이자부 우보다 이하우로보 콤랑세 마북 탄남다 비탁세게 이자도 삐로 잉원다 ꯑꯗꯨꯒꯨꯝꯕ ꯅꯇꯥ ꯇꯧꯅꯨ ꯏꯆꯥꯒꯤ ꯌꯦꯛꯅꯕꯗꯤ ꯑꯩꯒꯤꯁꯨ ꯌꯦꯛꯅꯕꯅꯤ ꯑꯩꯕꯨ ꯌꯦꯛꯅꯕꯅꯤ ꯈꯟꯒꯅꯨ ꯑꯩ ꯑꯉꯥꯡꯁꯤꯒꯤ ꯃꯃꯥꯅꯤ ꯄꯣꯛꯄꯗ ꯉꯥꯏꯔꯤꯕ ꯑꯉꯥꯡꯁꯤꯕꯨ ꯃꯤꯅꯨꯡꯁꯤ ꯌꯥꯎꯗꯅ ꯍꯨꯟꯗꯣꯛꯄꯤꯔꯝꯕ ꯅꯪꯗꯤ ꯃꯃꯥ ꯅꯠꯇꯤꯌꯦ ꯍꯤꯡꯆꯥꯕꯤꯅꯦ ꯃꯃꯥ ꯑꯣꯏꯕꯤꯁꯤꯡꯕꯨ ꯆꯦꯟꯊꯅꯕ ꯄꯣꯛꯂꯛꯄꯅꯦ ꯑꯩ ꯂꯥꯟꯈꯤꯗꯤꯌꯦ 이자부 미와 ꯃꯩꯁꯥ ꯃꯔꯛꯇ ꯄꯣꯛꯄꯒ ꯐꯠꯇꯕ ꯃꯤꯑꯣꯏ ꯈꯔꯅ ꯄꯨꯔꯒ ꯆꯠꯈꯤꯕ ꯏꯆꯥꯅꯤ ꯃꯤ ꯐꯠꯇ ꯈꯔꯅ 이자부 ꯑꯩꯉꯣꯟꯗꯒꯤ ꯂꯧꯇꯨꯅꯗꯨꯅ ꯄꯨꯈꯤꯕꯅꯤ ꯑꯩꯈꯣꯏꯕꯨ ꯅꯨꯡꯁꯤꯕꯤꯌꯨ ꯏꯆꯥ ꯎꯅꯤꯡꯕꯒꯤ ꯃꯩꯆꯥꯛꯅ ꯉꯥꯎꯔꯕꯅꯤ ꯏꯆꯥꯗꯣ ꯑꯩꯈꯣꯏꯗ ꯄꯤꯕꯤꯌꯨ ꯑꯋꯥꯃꯟ ꯃꯇꯤꯛ ꯆꯥꯅ ꯄꯤꯖꯒꯦ ꯁꯦ ꯑꯉꯥꯡ ꯃꯆꯤꯗꯣꯏꯔꯦ ꯀꯅꯥ ꯂꯩꯒꯦ नखोई अनी की DNA टेस्ट तौदुना ऐ अंगांग सिनोदि सिनरो नखोई न चाने खंगदना ऐ अंगांग सिनोदि सिनरो इबेमा मखोई ना हारिसे अचुंबनी आई
ꯑꯉꯥꯡꯁꯤꯒꯤ ꯃꯕꯣꯛꯅꯦ ꯄꯨꯝꯅꯃꯛ ꯑꯁꯦ ꯑꯩꯅ ꯋꯥꯈꯜ ꯊꯦꯟꯈꯤꯕꯗꯒꯤ ꯊꯣꯛꯈꯤꯕ ꯉꯥꯛꯇꯅꯤ ꯑꯩ ꯋꯥꯔꯤꯁꯤꯡ ꯑꯁꯤ ꯑꯩ ꯂꯤꯖꯔꯛꯀꯦ ꯀꯨꯏꯒꯗꯕ ꯅꯠꯇꯦꯗ ꯊꯥ 4 ꯈꯛꯇꯅꯤ ꯁꯦꯅꯥꯄꯇꯤꯗꯅꯦ ꯍꯥꯏꯕ ꯍꯣꯏ ꯑꯩꯅ ꯉꯁꯤ ꯑꯋꯥꯅ ꯊꯤꯗꯅ ꯍꯣꯠꯅꯔꯤꯕꯁꯦ ꯑꯩꯈꯣꯏ ꯑꯅꯤꯒꯤ ꯇꯨꯡꯒꯤ ꯄꯨꯟꯁꯤꯒꯤꯗꯃꯛꯇꯅꯤ ꯑꯩꯗꯤ ꯅꯪꯒꯤ ꯄꯨꯡꯂꯣꯟꯗ ꯖꯒꯣꯏ ꯁꯥꯕꯤꯅꯤ ꯅꯪꯅ ꯐꯩ ꯈꯟꯕꯗꯣ ꯑꯩꯒꯤꯁꯨ ꯑꯄꯥꯝꯕꯅꯤ ꯑꯩꯅ ꯆꯣꯛꯊꯕ ꯅꯥꯏꯗ꯭ꯔꯤꯕꯁꯦ ꯅꯪꯒꯤ ꯅꯨꯡꯁꯤꯕꯅ ꯑꯩꯉꯣꯟꯗ ꯄꯤꯕꯤꯕ ꯊꯧꯅꯥꯗꯨꯅꯤ ꯊꯕꯛꯇꯨ ꯍꯦꯛ ꯂꯣꯏꯕꯒ ꯑꯩ ꯌꯥꯝ ꯊꯨꯅ ꯍꯜꯂꯛꯀꯅꯤ ꯑꯩ ꯅꯪꯕꯨ ꯉꯥꯏꯔꯝꯒꯦ ꯉꯥꯏꯔꯝꯃꯣ ꯍꯩ ꯅꯪꯅ ꯇꯧꯔꯤꯁꯤ ꯀꯩꯅꯣ ꯑꯩ ꯅꯪꯕꯨ ꯆꯤꯡꯅꯕ ꯌꯥꯝ ꯀꯨꯏꯔꯕꯅꯤꯀꯣ ꯑꯩ ꯀꯩꯗꯧꯔꯒꯦ ꯏꯃꯥ ꯍꯩ ꯑꯩꯁꯨ ꯃꯃꯥ ꯑꯣꯏꯔꯛꯏꯕꯅꯤꯅꯦ ꯅꯪꯅ ꯆꯠꯂꯤꯕ ꯂꯤꯆꯠ ꯁꯥꯖꯠꯇꯣ ꯑꯩꯕꯨ ꯈꯪꯉꯝꯃꯣꯏ ꯈꯟꯕ꯭ꯔꯣ ꯍꯩ ꯁꯨꯖꯤꯠꯇꯣ ꯌꯥꯝ ꯊꯨꯅ ꯐꯣꯟ ꯇꯧ ꯐꯣꯟꯗꯣ ꯑꯝꯇ ꯇꯧ ꯍꯥꯏꯕ ꯍꯜꯂꯣ ꯗꯥ ꯀꯩꯗꯧꯉꯩ ꯊꯣꯛꯂꯛꯇꯣꯏꯅꯣ ꯊꯕꯛꯄꯨꯗꯤ ꯁꯨꯕ ꯂꯣꯏꯔꯦ ꯍꯌꯦꯡ ꯊꯣꯔꯛꯑꯅꯤꯌꯦ ꯑꯗꯣ ꯅꯪꯒꯤ ꯀꯩ ꯂꯩꯔꯧꯒꯦ ꯀꯩꯝ ꯂꯩꯔꯛꯀꯅꯣ ꯅꯪ ꯌꯥꯝ ꯊꯨ ꯊꯣꯛꯂꯛꯑꯣ ꯑꯊꯨꯕ ꯀꯩ ꯂꯩꯒꯦ ꯑꯩ ꯀꯟꯁꯤꯞ ꯑꯣꯏꯔꯦ ꯍꯥ ꯀꯔꯤꯕ ꯅꯪ ꯀꯟꯁꯤꯞ ꯑꯣꯏꯔꯦꯕ ꯍꯜꯂꯣ ꯀꯩꯗꯧꯔꯦ ꯗꯥ ꯀꯩꯗꯧꯔꯒꯦ ꯍꯥꯏꯕ 이마 할로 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 ꯑꯦꯛꯁꯤꯗꯦꯟ ꯑꯗꯨꯅ ꯃꯔꯝ ꯑꯣꯏꯔꯒ ꯏꯆꯥꯁꯤꯡꯒ ꯄꯥꯎ ꯐꯥꯎꯅꯕ ꯉꯝꯗ꯭ꯔꯤꯉꯩ ꯃꯅꯨꯡꯗꯨꯗ ꯑꯉꯥꯡꯗꯨꯅ ꯇꯥꯏꯕꯪ ꯐꯥꯎꯔꯛꯄ ꯃꯇꯝꯗꯨꯗ ꯂꯩꯀꯥꯏꯒꯤ ꯃꯤꯅꯣꯡ ꯃꯩꯁꯥ ꯀꯤꯕꯗꯒꯤ ꯅꯣꯡꯃ ꯀꯩꯅꯣꯅꯦ ꯑꯩꯅ ꯍꯧꯖꯤꯛ ꯍꯥꯏꯗꯣꯏꯁꯤꯕꯣ ꯀꯃꯥꯏꯅ ꯇꯧꯅ ꯇꯧꯁꯤꯅꯦ 이마 ꯀꯩꯅꯣꯅꯦ ꯑꯩꯅ 앙앙디 앙앙 레이름드레 ꯀꯩꯅꯣꯅꯦ ꯍꯥꯏꯁꯤꯕꯣ ꯑꯩꯅ ꯑꯉꯥꯡꯗꯣ ꯍꯨꯟꯗꯣꯛꯎꯕ ꯅꯨꯃꯤꯠꯇꯨꯃꯛꯇ 이khang khanghdana Sujit masamak yumda laki adubu aina mabu abe aile abe ai matam khara wakhal ta daduna accident amadagi leirubasu ai hojiti pufa faduna nangna nakta labane abe ma ai ma karakano nangbu aina isada gumna kayamna nungsina honaba aduga nangna karisu khangdaba angang du puraga chatlibri karigina kaino haisibo kana gi angang no hojekta nangna puraga chatkiba angang do kaino haisibo nangna sagi naran losenba honabadane angang adu nangna manghan kiba natra ma aigi isanu pisin lamchat naidabira lekai sigi minong misa khangmada imai chana kayam wana lele kaino haisibo ima asa wakhal ta bagamdre egona mek seng amtari haibiu ima abe kana angang no haiba abe hayo kana no amtagi hayo haibani abe 사 민웅씨 강다봐 낭무 미러 누비 외비기 이까이브 봄는 막 다독도나 낭기 눅시버기 구돌두부 더봄 따라 넉부두나 레샤비나 마마 하이브 민톨도 하라우나 롱세키바니 아두가 낭나 이사두부 이타능득이 문두나 뽀라봐 낭 빼라바나트로 चलो नंग आई मांगदा मोहरे लेकनो चलो abe kaino na haidu bo ha na haidu kaino bo तानिंदे आई नंगी वातारो इचादो ममा आईगी मफमदा सिनाद्रि फावबा नंगी नसक्तो एंगोंदा मोहन होनगनो
abe ma kai no haisibo makhatano nang yam thuna chakko makhatano nang yum chika yam thuna chakko chakro chalo haina makhatano ma nang yam thuna chakro aboki wakhal dubu chumibra nachanu pibu kannaba hotnabada pikli angang se sijakrona hundu omiba aboki wakhal dubu karino abo nangsu nupini nupina nupibu sembi sabi bai mahuta karino aboki wakhal dubu nangse aibu hek pokpi imaniko nupi oi bising na tabada tu chunggadaba thabak sibu nangna karigi tormino hayo nang aibu nukside haina hayo aise nang ne hek pokpana sanate haina hayo nang madune hena paksagani agi bema pumna makse imano wakan then badagi thukki bangam tan lai kai gi minong mai samarak tagi isabu kan ba pamure imala 이마 스테이션 모드 욕도 알아요. 가이드 가깝비로. yambu ijabu gidore ima ijabu kaina hanlidono jaksilakano nangna igi isabu mapo anbire masigidama aina nangbu ikai khumne nangni isabu nungsibiba apokpa isamangni khanbiba aisu khangina aisu mamani thobum tarana poduna poibi adubu nangi nuksibana yomsinduna thamkhraba ichase nangi na thadagi munduna ai puraroi aigi isabu nungshina tawbiyuko no sila nang jegi thamogi lairambini khala lacharubani adubu nangi phirapna homdrabanina nang naning tamna lehoro khamguna mumfamgi lambida yambo nangbu wahanbagi matam loire nangi nungsibabu aina mirai kidi aibu lawsinbiyo yamuni audana ai hingba ngamaroye nangi chumba akham kanba thona leba aina mutagale lesna nang degi thamogi lairambini lao angang siga akhoi punna hingminarase